ꯄꯥꯕꯨꯡ, ꯑꯗꯨꯒꯤ ꯄꯔꯃꯥꯅꯦꯟ ꯁꯣꯂꯨꯁꯟꯁꯦ ꯄꯥꯕꯨꯡꯅ ꯀꯃꯥꯏꯅ ꯄꯔꯃꯥꯅꯦꯟ ꯁꯣꯂꯨꯁꯟ ꯍꯥꯏꯕ ꯀꯩꯀꯥꯟꯗ ꯍꯧꯖꯤꯛꯀꯤ ꯂꯩꯔꯤꯕ ꯁꯣꯂꯨꯁꯟꯁꯦ ꯄ꯭ꯔꯥꯏꯝ ꯃꯤꯅꯤꯁꯇꯔꯅ ꯃꯃꯤꯠ ꯄꯥꯡꯕ ꯅꯨꯃꯤꯠꯇ ꯂꯣꯏꯔꯦ꯫ ꯃꯅꯥ ꯄꯪꯉꯤꯕꯗꯣ, ꯑꯗꯨ ꯍꯦꯛ ꯇꯥꯕ ꯅꯨꯃꯤꯠꯇ ꯂꯣꯏꯔꯦ꯫ ꯃꯁꯤ ꯆꯥꯎꯊꯣꯛꯅ ꯑꯩ ꯀꯔꯤꯅꯣꯃ ꯊꯥꯅꯁꯤ꯫ ꯄ꯭ꯔꯥꯏꯝ ꯃꯤꯅꯤꯁꯇꯔꯅꯕꯨ ꯃꯅꯤꯄꯨꯔꯔꯣꯝꯗ ꯍꯦꯛ ꯑꯣꯟꯁꯤꯜꯂꯛꯄ, ꯉꯁꯥꯏꯒꯤ ꯚꯤꯁꯃꯅ, ꯃꯥ ꯄ꯭ꯔꯤꯊꯤꯕꯤ ꯄꯨꯝꯕ ꯐꯥꯎꯔꯤꯕ ꯚꯤꯁꯃꯁꯦ, ꯃꯥꯒꯤ ꯃꯆꯥꯅꯨꯄꯥ ꯊꯣꯛꯄ ꯙ꯭ꯔꯤꯇꯔꯥꯁꯇ꯭ꯔ, ꯃꯁꯨ ꯊꯣꯛꯄ ꯗꯨꯔꯖꯣꯙꯟ, ꯃꯥꯒꯤ ꯃꯅꯥꯎꯅꯨꯄꯥ ꯗꯨꯁꯥꯁꯣꯟꯅ ꯆꯧꯕꯣꯔ ꯁꯥꯟꯅꯕꯗ, ꯖꯨꯋꯥꯔ ꯁꯥꯟꯅꯕꯗ ꯃꯇꯩꯃ ꯊꯣꯛꯄ, ꯃꯅꯥꯎꯅꯨꯄꯤ ꯊꯣꯛꯄ ꯗ꯭ꯔꯧꯄꯗꯤꯕꯨ ꯃꯐꯤ ꯃꯨꯟꯕꯗ ꯉꯝꯈ꯭ꯔꯕ ꯚꯤꯁꯃꯅ ꯌꯦꯡ ꯂꯩꯔꯤꯕꯅꯦꯕ, ꯋꯥꯔꯤꯗꯨꯒꯤ ꯃꯇꯨꯡ ꯏꯟꯅꯀꯣ꯫ ꯑꯗꯨꯗꯤ ꯚꯤꯁꯃꯅ, "ꯍꯦ, ꯍꯦ, ꯙ꯭ꯔꯤꯇꯔꯥꯁꯇ꯭ꯔ, ꯑꯁꯤ ꯇꯧꯍꯟꯒꯅꯨ꯫ ꯑꯩꯈꯣꯏ ꯃꯌꯥꯝ ꯃꯃꯥꯡꯗ ꯅꯨꯄꯤꯕꯨ ꯐꯤ ꯂꯧꯊꯣꯛꯄꯗꯨ ꯅꯨꯡꯉꯥꯏꯔꯣꯏ꯫" ꯍꯣꯏ, ꯂꯥꯏꯒꯤ ꯋꯥꯔꯤ ꯑꯃ ꯑꯣꯏꯕꯗꯤ ꯑꯣꯏꯔꯝꯕ ꯌꯥꯏ꯫ ꯑꯗꯒꯤ, "ꯍꯦ, ꯗꯨꯔꯖꯣꯙꯟ, ꯇꯧꯒꯅꯨ꯫ ꯅꯪ ꯑꯗꯨꯃꯥꯏꯅ ꯇꯧꯔꯗꯤ ꯌꯥꯔꯣꯏ" ꯍꯥꯏꯕꯗꯨ ꯀꯩꯗꯧꯗꯣꯏꯅꯣꯕ? ꯑꯗꯨꯏꯗꯨꯗ ꯔꯥꯖꯙꯔꯃ ꯉꯥꯛꯏꯅꯤ ꯈꯣꯠꯂꯦ꯫ ꯑꯗꯨꯒꯤ ꯄꯣꯠꯇꯨꯗ ꯅꯔꯦꯟꯗ꯭ꯔ ꯃꯣꯗꯤꯅ ꯀꯔꯤꯝ ꯇꯧꯗ꯭ꯔꯕꯗ, ꯑꯩꯈꯣꯏꯅ ꯁꯤꯗ, ꯍꯥ, ꯑꯗꯨꯒꯤ ꯑꯗꯨ ꯇꯧꯏ꯫ ꯑꯩꯈꯣꯏ MLAꯁꯤꯡ, ꯑꯩꯈꯣꯏꯒꯤ ꯃꯟꯇ꯭ꯔꯤ, ꯑꯩꯈꯣꯏꯒꯤ ꯆꯤꯐ ꯃꯤꯅꯤꯁꯇꯔꯅ ꯀꯔꯤ ꯇꯧꯕ ꯉꯝꯗꯣꯔꯤꯅꯣ? ꯃꯤ ꯁꯣꯝꯇꯅꯁꯨ ꯅꯠꯇꯅ, ꯃꯤ ꯅꯠꯇ꯭ꯔꯦ ꯍꯥꯏꯗꯅ ꯑꯩꯅ ꯃꯤ ꯑꯣꯏꯔꯦ, ꯃꯌꯥꯝꯁꯤ ꯃꯤ ꯅꯠꯇꯦ ꯍꯥꯏꯕꯒꯤ ꯅꯠꯇꯦ꯫ ꯑꯩꯁꯨ ꯃꯤ ꯅꯠꯇꯦ꯫ ꯑꯩꯁꯨ ꯃꯤ ꯅꯠꯇꯦ꯫ ꯑꯩꯅ ꯃꯌꯥꯝ ꯚꯥꯞ ꯇꯥꯍꯟꯕ ꯉꯝꯗꯦꯕ꯫ ꯏꯟꯇꯦꯂꯦꯛꯆꯨꯋꯦꯜ ꯃꯌꯥꯝꯁꯦ ꯑꯩꯅ ꯁꯣꯟꯖꯕꯅꯤꯅ, ꯑꯩꯅ ꯚꯥꯞ ꯇꯥꯍꯟꯕ ꯉꯝꯗꯦ, ꯔꯥꯖꯅꯤꯇꯤꯋꯥꯂꯥꯁꯤꯡꯁꯦ ꯚꯥꯞ ꯇꯥꯍꯟꯕ ꯉꯝꯗꯦꯕ꯫ ꯑꯗꯨ ꯑꯣꯏꯔꯗꯤ ꯀꯩꯗꯧꯅꯤ ꯍꯥꯏꯕꯗꯨꯗ ꯂꯥꯛꯑꯣꯕ꯫ ꯑꯅꯟꯅ ꯀꯔꯤꯅ ꯍꯥꯏꯔꯤꯕꯁꯤ, ꯃꯥꯁꯦ ꯄꯦꯟꯗꯕ ꯈꯣꯠꯇꯕ, ꯃꯥꯁꯨ ꯀꯟꯅ ꯀꯟꯅ ꯉꯥꯡꯕꯅꯦ, ꯑꯩꯅꯕꯨ ꯇꯧꯒꯅꯨ ꯍꯥꯏꯕꯅꯤ꯫ ꯃꯔꯝꯗꯤ ꯃꯤ ꯑꯝꯇ ꯅꯠꯇꯦꯕ, ꯆꯩꯔꯒ ꯌꯥꯔꯣꯏꯕ꯫ ꯇꯨꯃꯤꯠ ꯀꯥꯡ ꯃꯔꯛꯁꯤꯗ ꯇꯨꯃꯤꯠ ꯅꯪ ꯚꯥꯞ ꯇꯥꯎꯅꯦ ꯅꯪꯕꯨ ꯍꯥꯏꯅ ꯍꯥꯏꯕꯁꯤꯗ ꯇꯨꯃꯤꯠꯅ ꯚꯥꯞ ꯇꯥꯔꯛꯀꯗ꯭ꯔꯣ? ꯀꯔꯤꯅꯁꯨ ꯉꯥꯎꯕ꯭ꯔꯅꯦ ꯍꯥꯏꯔꯒ ꯆꯦ ꯑꯃꯨꯛꯀ ꯆꯦꯟꯈꯤꯗꯣꯏꯅꯦꯕ꯫ ꯑꯗꯨꯅ ꯑꯩꯈꯣꯏ ꯀꯩꯗꯧꯕ ꯇꯥꯏ? ꯑꯩꯅ ꯏꯇꯥ ꯇꯠꯇꯅ ꯍꯥꯏꯕꯗꯣ, ꯖꯨꯟ 18ꯒꯤ ꯗꯕꯜ, ꯖꯨꯟ 36, ꯖꯨꯟ 36 ꯍꯥꯏꯕꯁꯤ ꯇꯥꯔꯤꯛꯇꯗꯤ ꯂꯩꯕ ꯅꯠꯇꯦ꯫ 18ꯒꯤ ꯃꯨꯚꯃꯦꯟꯗꯣ, ꯃꯗꯨꯒꯤ ꯗꯕꯜꯗꯨꯕꯨ ꯑꯩꯅ ꯔꯤꯗꯂꯤꯡ ꯇꯥꯔꯝꯁꯇ, ꯄꯥꯈꯣꯡ ꯂꯣꯟꯗꯥꯗ, ꯐ꯭ꯔꯦꯖ ꯑꯃ ꯑꯣꯏꯅ ꯖꯨꯟ 36, ꯃꯦꯒꯥ ꯑꯞꯔꯥꯏꯖꯤꯡ, ꯃꯦꯒꯥ ꯃꯥꯁ ꯑꯞꯔꯥꯏꯖꯤꯡ꯫ ꯑꯗꯣ ꯋꯤꯠ ꯅꯟ ꯚꯥꯏꯂꯦꯟꯁ꯫ ꯈꯨꯠꯂꯥꯏ ꯌꯥꯎꯗꯅ, ꯍꯤꯡꯁꯥ ꯌꯥꯎꯗꯅ, ꯈꯨꯇꯨꯝ ꯇꯥꯈꯠꯂꯦꯔꯒ ꯑꯩꯈꯣꯏ ꯃꯅꯤꯄꯨꯔ ꯀꯟꯒꯗꯕꯅꯤ ꯍꯥꯏꯗꯅ CSO ꯃꯌꯥꯝ ꯑꯃ ꯄꯨꯟꯁꯤꯟꯅꯕ ꯄꯨꯟꯁꯨ ꯄꯨꯜꯂꯛꯀꯅꯤ꯫ ꯍꯧꯖꯤꯛ ꯍꯥꯏꯔꯤꯗꯨꯗ ꯑꯩꯈꯣꯏ ꯌꯥꯗ꯭ꯔꯦ ꯀꯥꯏꯅ ꯑꯩꯗꯤ ꯑꯗꯣꯝꯗ ꯈꯟꯗꯦ꯫ United we stand, divided we fall ꯑꯗꯨ ꯑꯩꯅ ꯊꯨꯒꯥꯏꯖꯩ꯫ United we fall, divided we standꯅꯦꯕ ꯑꯩꯈꯣꯏꯅ ꯇꯧꯔꯤꯕꯁꯦ꯫ ꯑꯩꯒꯤ ꯈꯣꯡ, ꯈꯨꯠ, ꯃꯥꯏ, ꯃꯤꯠ, ꯑꯗꯨꯒ ꯂꯩꯔꯤꯕ ꯇꯣꯉꯥꯟ ꯇꯣꯉꯥꯟꯕꯁꯦ ꯃꯥꯏ ꯃꯥꯒꯤ ꯐꯪꯁꯟ ꯂꯩꯖꯩꯌꯦꯕꯀꯣ꯫ ꯑꯗꯨ ꯇꯣꯉꯥꯟ ꯇꯣꯉꯥꯟꯅ ꯐꯪꯁꯟ ꯇꯧꯖꯩ, ꯕꯠ ꯑꯩꯒꯤ ꯍꯛꯆꯥꯡꯁꯤꯅ, ꯑꯩꯒꯤ ꯃꯦꯟ ꯄꯥꯔꯠꯁꯤꯅ, ꯊꯃꯣꯏꯁꯤꯅ ꯅꯥꯔꯕ ꯀꯥꯟꯗ ꯈꯨꯠꯁꯨ ꯇꯣꯉꯥꯟꯅ ꯆꯠꯂꯨꯗꯦ, ꯈꯣꯡꯁꯨ ꯆꯠꯂꯨꯗꯦ, ꯃꯤꯠꯁꯨ ꯇꯣꯉꯥꯟꯅ ꯌꯦꯡꯉꯨꯗꯦ, ꯑꯩꯉꯣꯟꯗ ꯄꯨꯂꯞ ꯑꯦꯇꯦꯟꯁꯟꯁꯤ ꯗ꯭ꯔꯣ ꯇꯧꯋꯦꯕ꯫ ꯑꯗꯨꯃꯥꯏꯅ ꯂꯥꯛꯈꯤꯅꯤ, ꯁꯣꯏꯗꯅ ꯂꯥꯛꯀꯅꯤ꯫ ꯍꯧꯖꯤꯛꯁꯦ ꯑꯩꯈꯣꯏꯅ ꯑꯄꯤꯜ ꯇꯔꯥꯏ ꯆꯩꯁꯨꯅ ꯀꯔꯤꯅ ꯇꯧꯕꯗꯨ ꯃꯄꯨꯡ ꯐꯥꯅ ꯃꯥꯏ ꯄꯥꯛꯄ ꯅꯠꯇ꯭ꯔꯒꯁꯨ, ꯚꯣꯏꯁꯇꯗꯤ ꯄꯨꯜꯂꯛꯑꯦꯗꯅ꯫ ꯏꯁꯨꯗꯗꯤ ꯍꯟꯗꯛꯀꯤ ꯒ꯭ꯋꯥꯜꯇꯥꯕꯤꯒꯤ ꯏꯟꯁꯤꯗꯦꯟꯁꯤꯗ ꯀꯣꯀꯣꯃꯤ ꯑꯣꯏꯔꯣ, ꯑꯃꯨꯀꯣ ꯑꯣꯏꯔꯣ, ꯐꯣꯛꯁ ꯑꯣꯏꯔꯣ, ꯏꯃꯥꯒꯤ ꯃꯩꯔꯥ ꯑꯣꯏꯔꯣ, ꯑꯃ ꯑꯣꯏꯔꯣ, ꯑꯗꯥ ꯑꯣꯏꯔꯣ, ꯂꯩꯔꯤꯕ ꯄꯨꯝꯅꯃꯛ ꯑꯁꯦ ꯒꯕꯔꯅꯔꯅ ꯂꯥꯜꯂꯦ ꯍꯥꯏꯌꯨ, ꯃꯔꯥꯜ ꯂꯩꯕ ꯃꯤ ꯗꯟꯗꯤ ꯄꯤꯌꯨ ꯍꯥꯏꯕꯗꯨꯗ ꯈꯨꯠꯂꯥꯏꯗꯣ ꯑꯃꯅ ꯇꯣꯛꯍꯜꯂꯨ ꯍꯥꯏꯕ, ꯑꯃꯅ ꯗꯟꯗꯤ ꯄꯤꯌꯨ ꯍꯥꯏ, ꯑꯃꯅ ꯑꯗꯨ ꯈꯦꯠꯅꯕ ꯌꯥꯏꯀꯣ꯫ ꯏꯁꯨꯗ ꯚꯣꯏꯁꯇꯗꯤ ꯑꯩꯈꯣꯏ ꯄꯨꯜꯂꯛꯏꯕ꯫ ꯄꯥꯕꯨꯡꯗ ꯑꯃꯨꯛ ꯂꯥꯛꯆꯒꯦ꯫ ꯀꯀꯥꯅ ꯍꯪꯉꯤꯕ ꯋꯥꯍꯪꯁꯦ, ꯋꯥꯍꯪ ꯑꯅꯤꯗꯤ ꯌꯥꯝꯅ ꯀ꯭ꯂꯤꯌꯥꯔ ꯑꯣꯏꯅ ꯂꯩꯈ꯭ꯔꯦ꯫ ꯑꯗ is there any hidden agenda? ꯍꯥꯏꯕꯗꯤ ꯍꯟꯗꯛꯀꯤ ꯌꯥꯏꯉꯪꯄꯣꯛꯄꯤꯒꯤ ꯊꯧꯗꯣꯛꯁꯤꯗ ꯁꯤ ꯌꯥꯝ ꯁꯤꯝꯄꯜ ꯑꯣꯏꯕ, ꯍꯥꯏꯗꯤ "ꯑꯥꯏ ꯗꯨ ꯔꯤꯒ꯭ꯔꯦꯠ" ꯑꯅ ꯈꯛ ꯍꯥꯏꯔꯒ ꯑꯣꯏꯔꯒꯁꯨ, ꯃꯁꯤꯗ ꯃꯤꯁꯀꯝꯃ꯭ꯌꯨꯅꯤꯀꯦꯁꯟ ꯂꯩꯈ꯭ꯔꯦ, ꯃꯁꯤꯗ ꯔꯦꯁꯄꯣꯟꯁꯤꯕꯜ ꯑꯣꯏꯕ ꯃꯤ ꯃꯁꯤꯡꯁꯤꯗ ꯃꯊꯛꯇ ꯑꯩꯒꯤ ꯁꯨꯃꯥꯏꯅ ꯑꯦꯛꯁꯟ ꯂꯧꯈꯠꯂꯦ ꯍꯥꯏꯕ ꯏꯆꯝ ꯆꯝꯕ ꯑꯦꯛ ꯑꯃꯈꯛꯅ ꯄꯕ꯭ꯂꯤꯛ ꯃꯌꯥꯝꯁꯦ ꯂꯣꯏꯅ ꯄꯦꯜꯍꯟꯕ ꯌꯥꯕꯁꯦ, ꯃꯗꯨ ꯀꯔꯤꯒꯤ ꯇꯧꯗꯕꯅꯣ? ꯑꯗꯨꯒ ꯑꯣꯔ ꯗꯤꯂꯤꯕꯔꯦꯠ ꯏꯟꯇꯦꯟꯁꯟ ꯑꯃꯗ ꯃꯗꯨ ꯇꯧꯈꯤꯕ꯭ꯔꯥ ꯍꯥꯏꯕꯒꯤ ꯋꯥꯍꯪꯁꯤꯡꯁꯤꯅꯦ꯫ ꯀꯃꯥꯏꯅ ꯈꯨꯝꯕꯤꯅꯤ? ꯍꯣꯏ, ꯃꯁꯤ ꯌꯥꯝ ꯐꯣꯡꯉꯕ ꯋꯥꯐꯝ ꯑꯃ ꯑꯣꯏꯔꯦꯗ꯫ ꯑꯋꯥꯡꯕ ꯁꯔꯀꯜꯗ ꯍꯥꯏꯗꯣꯛꯅꯤꯡꯗꯕ ꯃꯌꯥꯝ ꯑꯃꯅ ꯐꯥꯎꯕ ꯃꯅꯤꯄꯨꯔꯒꯤ ꯑꯈꯪ ꯑꯍꯩ, ꯔꯤꯇꯥꯌꯔ IAS, IPS, ꯍꯧꯖꯤꯛ ꯂꯩꯔꯤꯕ, ꯑꯩꯗꯤ ꯂꯣꯏꯅꯃꯛꯇꯤ ꯇꯥꯔꯕꯅꯤ, ꯃꯤꯡ ꯄꯟꯕ ꯌꯥꯗꯕꯒꯤ ꯇꯧꯕꯅꯤ꯫ ꯃꯅꯤꯄꯨꯔꯁꯦ ꯌꯥꯝ ꯂꯥꯞꯅ ꯁꯦꯟꯇꯔꯅ ꯌꯦꯡꯉꯦ꯫ ꯑꯗꯨꯅ ꯐꯥꯔꯁ ꯇꯥꯏꯃꯔꯁꯦ ꯃꯅꯤꯄꯨꯔꯗ ꯌꯥꯝ ꯂꯩꯈ꯭ꯔꯦ꯫ ꯒꯕꯔꯅꯔꯅ ꯑꯦꯌꯥꯔꯄꯣꯔꯠꯇꯒꯤ ꯀꯤꯂꯣꯃꯤꯇꯔ ꯍꯥꯔꯗꯂꯤ 3-4, ꯅꯪꯗꯤ 7 ꯍꯥꯏ 7 ꯐꯥꯔꯝꯃꯣꯏ, ꯀꯤꯂꯣꯃꯤꯇꯔ 3, 4, 5 ꯍꯥꯏꯔꯣꯅꯦ꯫ ꯑꯦꯌꯥꯔꯄꯣꯔꯠꯇꯒꯤꯅ ꯒꯕꯔꯅꯔꯒꯤ ꯐꯥꯎꯕ ꯂꯥꯛꯄꯁꯤꯗ ꯂꯥꯛꯄ ꯉꯝꯗ꯭ꯔꯕꯅꯤ꯫ ꯁꯤ ꯐꯥꯔꯁ ꯇꯥꯏꯝꯅꯤ꯫ ꯐꯥꯔꯁ ꯇꯥꯏꯃꯔꯁꯤ ꯌꯥꯝꯈ꯭ꯔꯦ꯫ ꯃꯅꯤꯄꯨꯔꯁꯦ ꯃꯁꯤꯒꯤ ꯑꯋꯥ ꯑꯅꯥ ꯆꯍꯤ 2 ꯈꯔ ꯍꯦꯜꯂꯕꯁꯤꯗ ꯄ꯭ꯔꯥꯏꯝ ꯃꯤꯅꯤꯁꯇꯔꯅ ꯍꯥꯏꯐꯦꯠꯇ ꯌꯦꯡꯉꯒ, "ꯑꯦ, ꯑꯗꯨꯗꯤ ꯅꯨꯡꯉꯥꯏꯇꯦꯍꯦ" ꯍꯥꯏꯅ ꯁ꯭ꯇꯦꯠ ꯂꯩꯔꯤꯕ ꯃꯌꯥꯝ, ꯌꯨꯅꯤꯌꯟ ꯇꯦꯔꯤꯇꯣꯔꯤ ꯂꯩꯔꯤꯕ ꯃꯌꯥꯝꯗ ꯀꯩꯅꯣꯝꯃ ꯊꯣꯛꯄꯗ, ꯑꯦꯛꯁꯤꯗꯦꯟ ꯃꯆꯥ ꯑꯃ ꯊꯣꯛꯄꯗ ꯃꯤ 5 10 ꯁꯤꯕꯗ ꯍꯦꯛꯇ ꯍꯣꯠꯆꯤꯟꯗꯅ ꯆꯠꯄ, ꯑꯋꯥꯕ ꯐꯣꯡꯗꯣꯛꯄ, ꯅꯨꯡꯉꯥꯏꯇꯕ ꯐꯣꯡꯗꯣꯛꯄ, ꯄꯩꯁꯥ ꯄꯤꯕ ꯃꯌꯥꯝ ꯑꯃ ꯇꯧꯋꯤꯗꯅ꯫ ꯃꯅꯤꯄꯨꯔꯗ ꯆꯍꯤ 2 ꯍꯦꯟꯅ ꯑꯋꯥ ꯑꯅꯥ ꯇꯥꯕꯁꯤ ꯍꯟꯅ ꯌꯦꯡꯗꯕ, ꯑꯁꯤ ꯐꯣꯔ the first ꯇꯥꯏꯝꯅꯤ꯫ ꯁꯤꯁꯨ ꯐꯥꯔꯁ ꯇꯥꯏꯝꯅꯦꯕ꯫ ꯑꯗꯒꯤ ꯄ꯭ꯔꯥꯏꯝ ꯃꯤꯅꯤꯁꯇꯔꯅ ꯃꯅꯤꯄꯨꯔꯒꯤ ꯆꯤꯐ ꯃꯤꯅꯤꯁꯇꯔꯗꯒꯤꯅ ꯑꯣꯄꯣꯖꯤꯁꯟ ꯂꯤꯗꯔ, MLA, ꯃꯟꯇ꯭ꯔꯤ ꯃꯟꯗꯣꯟ ꯄꯨꯝꯅꯃꯛ ꯑꯁꯤꯗ ꯎꯅꯅꯕ ꯍꯣꯠꯅꯔꯛꯄꯒꯤ ꯑꯣꯏꯔꯣ, ꯍꯣꯠꯅꯗꯕꯒꯤ ꯑꯣꯏꯔꯣ, ꯑꯦꯄꯣꯏꯟꯃꯦꯟ ꯄꯤꯗꯕ, ꯃꯥꯅ ꯎꯅꯅꯕ ꯍꯣꯠꯅꯗꯕ, ꯁꯤꯁꯨ ꯐꯣꯔ the first ꯇꯥꯏꯝꯅꯤ꯫ Guinness book of world ꯔꯦꯀꯣꯔꯠꯇ ꯌꯥꯎꯕ ꯌꯥꯏ ꯍꯥꯏꯅ ꯑꯩꯅ ꯍꯥꯟꯅꯅ ꯍꯥꯏꯈ꯭ꯔꯦ꯫ ꯑꯗꯒꯤ ꯔꯨꯂꯤꯡ BJPꯒꯤ ꯔꯨꯂꯤꯡ ꯃꯟꯇ꯭ꯔꯤ, MLA ꯃꯌꯥꯝꯒꯤ ꯃꯔꯛꯇ ꯃꯟꯇ꯭ꯔꯤ ꯑꯅꯤ ꯌꯥꯎꯅ ꯐꯣꯡꯅ ꯃꯗꯨꯒꯤ ꯃꯥꯒꯤ ꯁꯔꯀꯥꯔꯗ, their own government led by the BJP ꯑꯁꯤꯗ ꯆꯦꯂꯦꯟꯖ ꯇꯧꯕ ꯉꯝꯕ, ꯑꯗꯨꯒꯤ ꯃꯥꯌꯣꯛꯇ ꯐꯣꯡꯅ ꯂꯦꯞꯄꯗ ꯀꯔꯤꯝꯇ ꯇꯧꯗꯕꯁꯦ ꯏꯟꯗꯤꯌꯥꯒꯤ ꯁ꯭ꯇꯦꯠ ꯃꯌꯥꯝꯁꯤ ꯃꯅꯨꯡꯗ ꯁꯤꯁꯨ ꯐꯥꯔꯁ ꯇꯥꯏꯝꯅꯤ꯫ ꯑꯗꯒꯤ reign of terror, act of terrorism ꯃꯌꯥꯝ ꯑꯃ ꯆꯪꯁꯤꯜꯂꯛꯄꯗ ꯖꯤꯔꯣ ꯇꯣꯂꯔꯦꯟꯁ, ꯇꯦꯔꯣꯔꯤꯖꯝꯁꯦ ꯂꯦꯝꯅ ꯊꯥꯔꯣꯏ, ꯍꯥꯏꯗꯤ ꯖꯤꯔꯣꯗ ꯍꯟꯊꯍꯟꯒꯅꯤ ꯍꯥꯏꯔꯤꯕꯁꯦ ꯃꯅꯤꯄꯨꯔꯗꯗꯤ ꯄꯨꯔꯥ ꯌꯣꯛꯈꯠꯄꯒꯤ ꯄꯣꯠ ꯑꯃ, ꯑꯉꯥꯡ ꯐꯥꯎꯕ ꯌꯥꯎꯅ ꯖꯤꯔꯤꯗ ꯍꯥꯠꯈꯤꯕꯗ ꯀꯔꯤꯝ ꯇꯧꯗꯕ, ꯑꯋꯥꯕ ꯐꯥꯎꯕ ꯐꯣꯡꯗꯣꯛꯇꯕ, ꯀ꯭ꯋꯥꯛꯇꯥꯗ ꯃꯄꯥ ꯃꯆꯥ ꯃꯣꯏ ꯑꯍꯨꯝ ꯇꯨꯝꯗꯨꯅ ꯂꯩꯔꯤꯗ ꯍꯥꯠꯈꯤꯕꯗ ꯀꯔꯤꯝꯇ ꯐꯣꯡꯗꯣꯛꯇꯕ, ꯇꯦꯔꯣꯔꯤꯖꯝ ꯌꯣꯛꯈꯠꯄ, ꯏꯟꯗꯤꯌꯥꯒꯤ ꯑꯇꯩ ꯃꯐꯝꯗꯗꯤ ꯂꯣꯏꯁꯤꯟꯒꯅꯤ ꯍꯥꯏꯅ ꯀꯟꯅ ꯍꯥꯏꯕ ꯅꯝꯕꯔ 1 ꯑꯣꯏꯕ, ꯃꯅꯤꯄꯨꯔꯗꯅ ꯃꯗꯨꯒꯤ ꯇꯦꯔꯣꯔꯤꯁ ꯌꯣꯛꯈꯠꯄꯗꯁꯨ ꯅꯝꯕꯔ 1 ꯑꯣꯏꯕ ꯄꯣꯠ ꯑꯃ꯫ ꯑꯗꯨꯗꯒꯤ ꯃꯅꯤꯄꯨꯔ ꯍꯥꯏꯕꯁꯦ ꯃꯁꯤ ꯒꯥꯔꯤꯗ ꯊꯥꯕ ꯌꯥꯔꯣꯏ, ꯍꯟꯗꯛꯀꯤ ꯇꯧꯈ꯭ꯔꯤꯗꯣ, ꯋꯥꯜꯇꯥꯕꯤꯒꯤꯗꯣ꯫ ꯃꯅꯤꯄꯨꯔ ꯊꯥꯕ ꯆꯠꯄ ꯌꯥꯔꯣꯏ ꯍꯥꯏꯗꯅ ꯏꯟꯗꯤꯌꯥꯒꯤ ꯑꯦꯖꯦꯟ, ꯁꯦꯀꯨꯔꯤꯇꯤ ꯐꯣꯔꯁꯦꯁ ꯊꯥꯖꯤꯜꯂꯒ ꯃꯗꯨꯒꯤꯗꯃꯛꯇ ꯑꯆꯧꯕ ꯃꯅꯤꯄꯨꯔꯒꯤ ꯇꯦꯔꯤꯇꯣꯔꯤ ꯃꯅꯨꯡꯗ꯫ ꯃꯅꯤꯄꯨꯔꯒꯤ ꯑꯗꯨꯁꯨ ꯃꯅꯨꯡꯗ, ꯑꯩꯅ ꯑꯩꯒꯤ ꯌꯨꯝꯒꯤ ꯃꯅꯨꯡꯗ, ꯑꯩꯁꯦ ꯑꯩꯒꯤ ꯐꯃꯨꯡꯗꯒꯤ, ꯑꯩꯒꯤ ꯇꯨꯝꯐꯝ ꯀꯥꯗꯒꯤ ꯆꯥꯛꯁꯪ ꯐꯥꯎꯕ ꯀꯥ ꯑꯍꯨꯝ ꯃꯔꯤ ꯐꯥꯎꯔꯒ ꯆꯠꯀꯗꯕꯁꯦ, ꯃꯁꯤ ꯃꯅꯤ ꯑꯣꯏꯅ ꯂꯥꯛꯀꯅꯨ, ꯅꯀꯣꯛꯇꯨ ꯈꯨꯝꯖꯤꯜꯂꯨ ꯍꯥꯏꯕꯅꯤꯅ ꯆꯞ ꯃꯥꯟꯅꯔꯗ꯭ꯔꯣ? ꯑꯗꯨꯗ ꯑꯩꯈꯣꯏꯒꯤ ꯄ꯭ꯔꯖꯥꯁꯤꯡꯁꯤꯅ ꯆꯝꯖꯔꯕ, ꯈꯪꯖꯗꯕꯁꯨ ꯌꯥꯝ ꯌꯥꯎꯕꯅꯤꯅ, ꯃꯁꯤ ꯑꯩ ꯄꯦꯟꯖꯗꯦ, ꯅꯨꯡꯉꯥꯏꯖꯗꯦ ꯍꯥꯏꯔꯒ ꯂꯩꯔꯤꯕꯅꯦꯕꯀꯣ꯫ ꯑꯩꯒꯤ ꯈꯨꯠ ꯅꯥꯝꯃ ꯐꯠ ꯂꯥꯎꯅ ꯀꯛꯈꯤꯕꯁꯤꯗ, "ꯑꯁ, ꯑꯩꯒꯤ ꯈꯨꯠ ꯀꯛꯄꯁꯤꯃꯇꯪꯗꯤ ꯑꯩ ꯅꯨꯡꯉꯥꯏꯖꯗꯦ" ꯍꯥꯏꯕꯅꯦꯕ꯫ ꯌꯥꯝ ꯁꯣꯟꯅ ꯐꯣꯡꯗꯣꯛꯆꯈ꯭ꯔꯕ꯫ ꯑꯗꯨꯕꯨ ꯄ꯭ꯔꯖꯥꯅꯤꯗꯅꯀꯣ, ꯑꯀꯟ ꯑꯀꯟꯕꯁꯨ ꯌꯥꯝ ꯀꯟꯅ ꯐꯣꯡꯗꯣꯛꯄꯁꯨ ꯂꯩꯔꯦ꯫ ꯑꯗꯣ ꯁꯤꯒꯤ ꯃꯌꯥꯝ, ꯁꯤꯒꯤ ꯃꯔꯛ ꯑꯁꯤꯗ ꯄ꯭ꯔꯁꯤꯗꯦꯟ ꯔꯨꯜ, ꯁꯁꯄꯦꯟꯗꯦꯠ ꯑꯦꯅꯤꯃꯦꯁꯟ ꯇꯧꯕ, ꯔꯨꯂꯤꯡ ꯄꯥꯔꯇꯤꯅ ꯁꯥꯁꯣꯟ ꯄꯥꯏꯅ ꯄꯥꯏꯅ ꯁꯔꯀꯥꯔꯗꯨ ꯆꯂꯥꯏꯕ ꯉꯝꯗꯕ, ꯀꯣꯟꯁꯇꯤꯇ꯭ꯌꯨꯁꯟꯒꯤ ꯄ꯭ꯔꯣꯕꯤꯖꯟꯒꯤ ꯃꯈꯥꯗ ꯆꯂꯥꯏꯕ ꯉꯝꯗꯅ PR ꯇꯧꯕꯁꯨ, this is also for the first time. Yes. After independence, ꯏꯟꯗꯤꯌꯥꯒꯤ ꯀꯣꯟꯁꯇꯤꯇ꯭ꯌꯨꯁꯟ ꯆꯠꯅꯔꯕ, ꯅꯤꯡꯇꯝꯃꯕ, ꯁꯥꯁꯣꯟ ꯄꯥꯏꯔꯤꯕ ꯁꯔꯀꯥꯔ ꯃꯌꯥꯝ ꯑꯃ ꯂꯩꯈ꯭ꯔꯦ, ꯁꯦꯟꯇꯔꯗ, ꯁ꯭ꯇꯦꯠꯇ ꯄꯥꯏꯕ ꯃꯌꯥꯝ ꯑꯃ ꯂꯩꯈ꯭ꯔꯦ꯫ ꯑꯗꯨ ꯃꯅꯨꯡꯗ ꯁꯦꯟꯇꯔꯗꯁꯨ ꯁꯥꯁꯣꯟ ꯄꯥꯏꯕ, ꯁ꯭ꯇꯦꯠꯇꯁꯨ ꯁꯥꯁꯣꯟ ꯄꯥꯏꯕꯗ ꯁ꯭ꯇꯦꯠꯀꯤ ꯃꯦꯖꯣꯔꯤꯇꯤ ꯂꯩꯅ ꯂꯩꯅ MLA ꯆꯣꯡꯊꯣꯛꯈꯤꯕꯒꯤ ꯅꯠꯇꯕ, ꯁꯤꯈꯤꯕꯒꯤ ꯅꯠꯇꯕ, ꯑꯇꯣꯞꯄ ꯑꯃꯅ ꯀꯥꯊꯣꯛ ꯀꯥꯔꯟ ꯇꯧꯈꯤꯕꯒꯤ ꯅꯠꯇꯕ, ꯌꯦꯁ, ꯑꯁꯤꯗ ꯄ꯭ꯔꯁꯤꯗꯦꯟ ꯔꯨꯜ ꯇꯧꯕꯁꯨ, this is also for the first time. ꯁꯤꯅꯦꯕ꯫ ꯑꯗꯨꯒꯨꯝꯕ ꯂꯩꯔꯤꯕ ꯃꯌꯥꯝ ꯑꯁꯤꯅ ꯒꯚꯔꯟꯃꯦꯟꯠ ꯑꯣꯐ ꯏꯟꯗꯤꯌꯥꯁꯦ ꯒꯤꯜꯇꯤ ꯃꯥꯏꯟ ꯂꯩꯕ, ꯑꯗꯨ ꯃꯥꯒꯤ ꯑꯦꯖꯦꯟꯅꯤꯅ ꯄ꯭ꯔꯁꯤꯗꯦꯟ ꯔꯨꯜ ꯍꯥꯏꯕꯁꯤ ꯒꯚꯔꯅꯔ ꯔꯨꯜ ꯍꯥꯏꯕꯒ ꯆꯞ ꯃꯥꯟꯅꯩ꯫ ꯌꯦꯁ꯫ ꯑꯗꯨꯕꯨ ꯍꯣꯝ ꯃꯤꯅꯤꯁꯇ꯭ꯔꯤꯅ ꯀꯟꯇ꯭ꯔꯣꯜ ꯇꯧꯗꯣꯏꯅꯤ꯫ ꯑꯗꯨꯒꯤ ꯄꯣꯠ ꯑꯗꯨꯗ in the name of governor ꯑꯗꯨ ꯇꯧꯕꯁꯤꯗ ꯒꯚꯔꯅꯔꯁꯤ ꯑꯩꯈꯣꯏꯅ ꯃꯌꯥꯝꯅꯗꯤ ꯑꯃꯔꯣꯝꯗ ꯄꯨꯊꯣꯛꯑꯦ, ꯀꯩꯅꯣꯗ, ꯖꯝꯃꯨ ꯀꯥꯁꯃꯤꯔꯒꯤ 370 ꯂꯧꯊꯣꯛꯄꯗ ꯍꯦꯔꯣꯅꯤ, ꯍꯥꯏꯗꯤ ꯀꯩꯅꯣꯅ, ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯧꯊꯣꯛꯆꯔꯕꯁꯨ, ꯐꯤꯗꯕꯦꯛ ꯇꯧꯔꯤꯕ, ꯑꯀꯨꯞ ꯑꯇꯥ ꯕ꯭ꯌꯨꯔꯣꯀ꯭ꯔꯦꯠ ꯋꯥꯔꯛ ꯇꯧꯔꯤꯕꯗꯤ, ꯕ꯭ꯌꯨꯔꯣꯀ꯭ꯔꯦꯁꯤ ꯇꯧꯔꯤꯕꯗꯨꯗꯤ ꯍꯣꯝ ꯃꯤꯅꯤꯁꯇꯔ, ꯏꯟꯗꯤꯌꯥꯒꯤ ꯍꯣꯝ ꯃꯤꯅꯤꯁꯇꯔꯅꯤꯗꯅ, ꯑꯖꯣꯏ ꯚꯜꯂꯥꯅ꯫ ꯌꯦꯁ꯫ ꯑꯗꯣ ꯃꯅꯤꯄꯨꯔꯗ ꯂꯥꯛꯀꯥꯟꯗꯗꯤ ꯃꯌꯥꯝꯅꯗꯤ ꯑꯁ ꯌꯥꯝꯅ ꯍꯩꯁꯤꯡꯉꯕ ꯑꯃ, ꯃꯅꯤꯄꯨꯔꯗ ꯂꯥꯛꯀꯥꯟꯗ ꯍꯩꯁꯤꯡꯕ ꯌꯥꯔꯣꯏꯌꯦ꯫ ꯑꯃꯤꯠ ꯁꯥꯍꯅ ꯇꯧꯒꯗꯕꯁꯤꯗ ꯃꯥꯅ ꯍꯥꯏꯕꯗꯨꯗꯅꯦ ꯑꯃ ꯇꯧꯗꯣꯔꯤꯗꯣ, ꯅꯠꯇ꯭ꯔꯒꯗꯤ ꯒꯚꯔꯅꯔ ꯄꯣꯊꯥꯕ ꯇꯥꯕ꯫ ꯄꯣꯊꯥꯕ ꯇꯥꯕ, ꯃꯥ ꯄꯦꯟꯁꯟ ꯐꯪꯖꯔꯕꯅꯤꯅ ꯒꯚꯔꯅꯔ ꯑꯣꯏꯅ ꯆꯍꯤ 5ꯗꯤ ꯂꯩꯖꯅꯤꯡꯉꯝꯒꯅꯦꯕ꯫ ꯌꯦꯁ꯫ ꯑꯗꯨꯅ ꯁꯦꯡꯅ ꯍꯥꯏꯔꯕꯗ, ꯑꯗꯨꯅ ꯑꯃꯤꯠ ꯁꯥꯍꯒꯤ ꯌꯥꯀꯥ ꯌꯦꯡꯅ ꯇꯧꯗꯕ ꯌꯥꯗꯕ ꯄꯣꯠ ꯑꯃ ꯂꯩꯌꯦꯕ꯫ ꯃꯔꯝ ꯑꯗꯨꯅ ꯃꯗꯨ ꯇꯧꯕꯅꯦꯕ꯫ ꯑꯗꯒꯤ ꯅꯪ ꯉꯁꯥꯏꯒꯤ "Five state by election to be held without Manipur" ꯍꯥꯏꯕꯗꯨ ꯂꯥꯏꯟ ꯃꯆꯥ ꯑꯃꯇ ꯍꯥꯏꯔꯒ ꯍꯥꯟꯅꯅꯕꯨꯗꯤ ꯑꯌꯥꯝꯕ ꯍꯥꯏꯔꯦ꯫ ꯑꯩꯈꯣꯏꯒꯤ ꯇꯥꯗꯨꯕꯤꯒꯤ ꯅꯠꯇ꯭ꯔꯗꯣ? ꯃꯥꯅꯤ꯫ ꯑꯩꯈꯣꯏ ꯀꯥꯏꯁꯤ, NPPꯒꯤ ꯃꯅꯤꯄꯨꯔ ꯁ꯭ꯇꯦꯠꯀꯤ ꯄ꯭ꯔꯁꯤꯗꯦꯟ ꯑꯣꯏꯔꯝꯕ꯫ ꯌꯦꯁ꯫ ꯑꯁꯤ 18 ꯖꯅꯋꯥꯔꯤ 2025 ꯀꯣ, ꯑꯣꯔ ꯁꯣ ꯑꯗꯨꯋꯥꯏꯗ ꯁꯤꯈꯔꯦ꯫ ꯊꯥ 4-5ꯕꯨꯗꯤ ꯁꯨꯔꯛꯀꯗꯧꯔꯦ꯫ 4-5 ꯀꯣ꯫ ꯊꯥ 6ꯀꯤ ꯃꯅꯨꯡꯗ ꯇꯧꯒꯗꯕꯅꯤ꯫ ꯑꯗꯨꯗ ꯑꯩꯈꯣꯏꯒꯤꯁꯤꯗꯤ MLAꯁꯤ ꯁꯁꯄꯦꯟ ꯇꯧꯔꯒ ꯊꯝꯃꯤꯑꯕ, ꯑꯦꯁꯦꯝꯕ꯭ꯂꯤꯁꯦ꯫ ꯁꯁꯄꯦꯟꯗꯦꯠ MLAꯕꯨꯗꯤ ꯂꯩ, ꯑꯗꯣ ꯃꯊꯧ ꯇꯧꯍꯟꯗꯕ꯫ ꯊꯕꯛꯇꯤ ꯑꯗꯨꯝ ꯇꯧꯔꯤ, ꯑꯣꯐꯤꯁꯥꯔꯅꯤ, ꯗꯥꯏꯔꯦꯛꯇꯔꯗꯣ, ꯑꯗꯨꯒ ꯁꯁꯄꯦꯟ ꯇꯧꯔꯒ ꯊꯝꯕꯗꯣ꯫ ꯑꯗ ꯑꯣꯐꯤꯁꯥꯔꯗ ꯁꯁꯄꯦꯟ ꯇꯧꯔꯒ ꯊꯝꯕꯗꯤ ꯇꯣꯂꯣꯞꯇꯨ ꯄꯨꯔꯥ ꯐꯪꯍꯟꯗꯕ ꯌꯥꯏ, ꯁꯕꯁꯤꯁꯇꯦꯟꯁ ꯑꯦꯂꯥꯋꯦꯟꯁ ꯇꯧꯔꯒ꯫ MLAꯒꯤꯗꯤ ꯄꯨꯂꯞ ꯐꯪꯉꯦꯕ꯫ ꯑꯦꯁꯦꯝꯕ꯭ꯂꯤ ꯐꯝꯕꯒꯤ ꯈꯣꯠꯄꯒꯤ ꯑꯦꯂꯥꯋꯦꯟꯁꯇꯨ ꯂꯩꯖꯗ꯭ꯔꯕꯁꯨ ꯃꯥꯒꯤ ꯂꯥꯈ 2.5ꯔ ꯑꯗꯨꯗꯤ ꯐꯪꯉꯦꯕ꯫ ꯑꯗꯨ ꯐꯪꯕꯗ ꯑꯩꯈꯣꯏꯅ ꯀꯜꯂꯛꯎꯕ ꯅꯠꯇꯦ꯫ ꯑꯣꯏꯔꯤꯕꯅꯤꯅ ꯂꯧꯊꯣꯛꯇ꯭ꯔꯕꯅꯤꯅ ꯐꯪꯕ ꯇꯥꯕꯅꯤꯗꯅ꯫ ꯑꯗꯩꯗ ꯑꯗꯨꯃꯥꯏꯅ ꯂꯩꯔꯤꯕ ꯃꯔꯛ ꯑꯁꯤꯗ ꯇꯧꯁꯤꯟꯒꯗꯧꯔꯤꯕꯗꯣ, MLAꯗꯨ ꯈꯜꯂꯛꯑꯒ ꯇꯧꯗꯁꯨ ꯃꯥꯁꯨ ꯁꯁꯄꯦꯟꯗꯦꯗ ꯑꯦꯅꯤꯃꯦꯁꯟꯗꯨꯗ MLAꯅꯤꯗꯤ ꯍꯥꯏꯔꯒ ꯋꯥꯁꯛꯄ ꯐꯥꯎꯕ ꯌꯥꯔꯣꯏꯗꯧꯔꯤꯕꯅꯤꯅꯦ, ꯄ꯭ꯔꯃꯥꯟꯕꯨ꯫ ꯌꯥꯕ ꯌꯥꯗꯕ ꯍꯣꯏ, ꯑꯗꯨꯅ ꯑꯃꯅꯤ꯫ ꯑꯗꯨꯅ ꯀꯥꯟꯅꯔꯣꯏꯗꯕ ꯂꯩꯕ, ꯑꯗꯨꯒ ꯊꯥ 6ꯀꯤꯗꯤ ꯃꯅꯨꯡꯗ ꯂꯣ ꯑꯦꯟ ꯑꯣꯔꯗꯔꯒꯤ ꯈꯪꯗꯦ, ꯀꯔꯤ ꯀꯔꯤ ꯀꯟꯗꯤꯁꯟ ꯃꯌꯥꯝ ꯑꯃ ꯄꯤꯔꯤꯑꯕ꯫ ꯂꯩꯄꯥꯛꯀꯤ ꯏꯔꯥꯡ ꯇꯧꯔꯛꯄ, ꯑꯗꯨꯒ ꯅꯦꯆꯔꯦꯜ ꯀꯂꯥꯃꯤꯇꯤ ꯊꯣꯛꯄ, ꯀꯔꯤ ꯀꯔꯤ ꯇꯧꯕ, ꯑꯗꯨꯒꯨꯝꯕ ꯂꯩꯕ ꯃꯌꯥꯝꯗꯨꯗ ꯌꯦꯡꯉꯀꯥꯟꯗ ꯃꯇꯝꯁꯦ ꯈꯔ ꯁꯥꯡꯊꯕ ꯌꯥꯕꯒꯤ ꯔꯨꯝ ꯑꯃ ꯑꯅꯟꯅꯁꯨ ꯍꯥꯏꯈ꯭ꯔꯦ꯫ ꯄꯥꯕꯨꯡ, ꯑꯁꯤ ꯑꯩ ꯀꯣꯏꯁꯟ ꯑꯝꯇ ꯄꯥꯕꯨꯡꯗ ꯂꯥꯛꯆꯍꯧꯒꯦ꯫ ꯑꯩꯈꯣꯏꯒꯤ ꯑꯥꯔꯇꯤꯀꯜ 51Aꯒꯤ, ꯉꯁꯥꯏ ꯑꯩꯈꯣꯏ ꯀꯀꯥꯅꯁꯨ ꯄꯟꯕꯤꯈꯤꯕ ꯔꯤꯄ꯭ꯔꯖꯦꯟꯇꯦꯁꯟ ꯑꯣꯐ ꯄꯤꯄꯜꯁ ꯑꯦꯛ 1951ꯁꯤꯗ ꯃꯥꯅ ꯌꯥꯝ ꯀ꯭ꯂꯤꯌꯔꯂꯤ ꯍꯥꯏꯔꯤꯕꯁꯤ, ꯑꯦꯅꯤ ꯀꯟꯁꯇꯤꯇ꯭ꯌꯨꯑꯦꯟꯁꯤ ꯑꯃ ꯑꯁꯤ ꯑꯩꯈꯣꯏꯒꯤ ꯊꯥ 6ꯇꯒꯤ ꯍꯦꯟꯅ, ꯋꯤꯗꯤꯟ 6 ꯃꯟꯁꯇ ꯃꯥꯒꯤ MLA ꯁꯤꯠꯁꯤ ꯕꯥꯏ-ꯏꯂꯦꯛꯁꯟ ꯇꯧꯒꯗꯧꯕꯅꯤ ꯍꯥꯏꯕ ꯑꯃ꯫ ꯑꯗꯨꯒ ꯑꯇꯣꯞꯄ ꯀꯟꯗꯤꯁꯟ ꯑꯃꯅ ꯀꯔꯤꯒꯨꯝꯕ ꯂꯦꯝꯍꯧꯔꯤꯕ ꯃꯇꯝꯁꯦ, ꯑꯦꯛꯁꯦꯞꯁꯟꯗ ꯂꯦꯝꯍꯧꯔꯤꯕ ꯃꯇꯝꯁꯦ it's less than 1 year, ꯆꯍꯤ 1ꯗꯒꯤ ꯇꯥꯕ ꯑꯣꯏꯔꯒꯗꯤ ꯏꯂꯦꯛꯁꯟ ꯇꯧꯗ꯭ꯔꯁꯨ ꯌꯥꯏ ꯍꯥꯏꯕꯒꯤ ꯋꯥꯐꯝꯅꯤ꯫ ꯍꯥꯏꯕꯗꯤ ꯏꯂꯦꯛꯁꯟ ꯇꯧꯒꯗꯕꯗꯣ ꯆꯍꯤ 1 ꯂꯩꯔꯒ ꯇꯧꯒꯗꯕ ꯑꯣꯏꯔꯕ꯫ ꯑꯣꯀꯦ꯫ ꯑꯗꯨꯒ ꯊꯥ 6ꯁꯦ, ꯃꯁꯤ ꯈꯤꯇꯪ ꯉꯥꯏꯔꯒꯗꯤ ꯆꯍꯤ 1 ꯐꯥꯔꯒ ꯖꯦꯅꯔꯦꯜ ꯏꯂꯦꯛꯁꯟ ꯇꯧꯗꯧ ꯂꯩꯔꯦꯗꯅ, ꯑꯗꯨꯗꯤ ꯇꯧꯗꯕ ꯌꯥꯏꯑꯕ꯫ ꯑꯣꯀꯦ꯫ ꯑꯗꯨꯗꯤ ꯑꯌꯥꯝꯕ ꯇꯧꯗꯦꯕ꯫ ꯍꯥꯏꯗꯤ ꯊꯥ 7, 8ꯗ ꯉꯥꯏꯔꯣ, ꯊꯥ 11ꯗ ꯉꯥꯏꯔꯣ, ꯃꯔꯛꯇ ꯇꯧꯔꯨꯗꯩꯗꯨ ꯊꯥ 4-5 ꯈꯛꯀꯤ MLA ꯑꯣꯏꯗꯣꯏꯅꯦꯕ, ꯅꯠꯇ꯭ꯔꯒ MP ꯑꯣꯏꯗꯣꯏꯅꯦꯕ, ꯄꯥꯔꯂꯥꯃꯦꯟꯠꯀꯤ ꯑꯣꯏꯔꯒꯅ꯫ ꯑꯗꯨꯕꯨꯗꯤ ꯌꯥꯝꯅ ꯑꯗꯨ ꯄꯥꯕꯨꯡ, ꯇꯥꯗꯨꯕꯤꯒꯤꯁꯦ ꯀꯔꯤ ꯃꯔꯝꯒꯤ ꯌꯥꯎꯔꯣꯏꯗꯒꯦ ꯁꯤꯅꯤ? ꯇꯥꯗꯨꯕꯤ ꯍꯥꯏꯕꯁꯦ ꯅꯥꯒꯥ ꯗꯣꯃꯤꯅꯦꯇꯦꯗ ꯑꯦꯔꯤꯌꯥꯅꯤ꯫ ꯅꯠꯇꯦ, ꯑꯗꯨ ꯆꯨꯝꯃꯦ꯫ ꯑꯗꯨ ꯂꯣ ꯑꯦꯟ ꯑꯣꯔꯗꯔꯒꯤ ꯍꯧꯖꯤꯛ ꯂꯩꯔꯤꯕ ꯄ꯭ꯔꯣꯕ꯭ꯂꯦꯝꯁꯤꯗ ꯌꯥꯝ ꯀꯟꯅ ꯑꯦꯐꯦꯛ ꯇꯧꯕ ꯃꯐꯝ ꯅꯠꯇꯦ꯫ ꯑꯗꯨ ꯁꯦꯟꯇ꯭ꯔꯦꯜ ꯒꯚꯔꯟꯃꯦꯟꯠꯀꯤ ꯗꯤꯂꯤꯕꯔꯦꯠ ꯑꯣꯏꯕ ꯀꯔꯤꯒꯨꯝꯕ ꯑꯦꯖꯦꯟꯗꯥ ꯂꯩꯕ ꯖꯥꯠꯂꯥ ꯃꯅꯤꯄꯨꯔꯒꯤ ꯌꯥꯎꯔꯛꯇꯕꯁꯦ ꯍꯥꯏꯕꯁꯤ? ꯑꯗꯨꯒꯤ ꯃꯇꯥꯡꯗ ꯁꯦꯟꯇ꯭ꯔꯦꯜ ꯒꯚꯔꯟꯃꯦꯟꯠ ꯀꯟꯕ ꯀꯟꯗꯕ ꯑꯗꯨꯒꯤ ꯋꯥ ꯅꯠꯇꯦ꯫ ꯍꯧꯖꯤꯛ ꯂꯩꯔꯤꯕ ꯄ꯭ꯔꯦꯖꯦꯟꯠ ꯁꯤꯆꯨꯋꯦꯁꯟꯁꯤꯗ, ꯍꯣꯏ, ꯁꯔꯀꯥꯔꯗꯨ ꯁꯦꯝꯗꯅ ꯈꯣꯠꯇꯅ ꯍꯤꯡꯉꯦ ꯍꯥꯏꯔꯕꯨꯗꯤ ꯌꯦꯁ ꯇꯧꯔꯣ꯫ ꯑꯗꯨ ꯃꯣꯏꯒꯤ ꯃꯇꯝꯗꯨ ꯃꯥꯟꯅꯗ꯭ꯔꯁꯨ ꯌꯥꯏꯗꯅꯀꯣ꯫ ꯑꯩꯈꯣꯏꯅ ꯊꯥ 1 ꯊꯦꯡꯊꯔꯁꯨ ꯌꯥꯏꯕ, ꯊꯥ 6 ꯁꯨꯕꯒꯤꯗꯣ꯫ ꯑꯗꯨ ꯑꯦꯛꯁꯦꯞꯁꯟ ꯂꯩꯕ ꯈꯔꯗꯨꯅ ꯇꯧꯕ MP ꯏꯂꯦꯛꯁꯟꯗꯤ ꯑꯃꯨꯛ ꯇꯧꯈ꯭ꯔꯤꯅꯦꯕꯀꯣ, ꯏꯔꯥꯡ ꯌꯥꯝ ꯀꯜꯂꯤꯉꯩꯗ꯫ ꯅꯠꯇꯦ, ꯑꯗꯨꯗꯤ ꯏꯟꯗꯤꯌꯥ ꯄꯨꯝꯅꯃꯛꯀꯤ ꯑꯣꯏꯅ ꯇꯧꯕꯅꯤꯗꯅ꯫ ꯍꯣꯏ꯫ ꯑꯗ ꯃꯅꯤꯄꯨꯔꯒꯤꯗꯤ ꯊꯥꯗꯣꯛꯄꯤꯗꯨ ꯂꯣ ꯑꯦꯟ ꯑꯣꯔꯗꯔ ꯀꯔꯤꯝꯇ ꯑꯀꯥꯏꯕ ꯂꯩꯇꯦ ꯍꯥꯏꯗꯅ ꯃꯥꯅ ꯀꯥꯔꯛꯀꯗꯧꯔꯤꯕ ꯑꯦꯁꯦꯝꯕ꯭ꯂꯤꯗꯨꯗꯤ ꯏꯝꯐꯥꯜꯗ ꯂꯩꯗꯅ ꯃꯅꯤꯄꯨꯔꯒꯤ ꯑꯣꯏꯅ ꯃꯥꯅ ꯀꯦꯄꯤꯇꯦꯜꯅꯤꯅ꯫ ꯑꯗꯨꯒ MLAꯁꯤꯡꯗꯨꯒꯤ ꯃꯊꯧ ꯇꯧꯍꯟꯗꯅ ꯊꯝꯃꯤꯕꯅꯤꯅ ꯍꯧꯖꯤꯛꯃꯛ ꯇꯥꯗꯨꯕꯤꯒꯤ ꯔꯤꯄ꯭ꯔꯖꯦꯟꯇꯦꯇꯤꯞ ꯑꯃ ꯌꯥꯎꯗ꯭ꯔꯦ꯫ ꯑꯇꯩ ꯑꯇꯩ ꯌꯥꯏꯁ꯭ꯀꯨꯜꯒꯤ ꯔꯤꯄ꯭ꯔꯖꯦꯟꯇꯦꯇꯤꯞ, ꯑꯗꯨꯒ ꯇꯃꯦꯡꯂꯣꯡꯒꯤ ꯔꯤꯄ꯭ꯔꯖꯦꯟꯇꯦꯇꯤꯞ, ꯆꯥꯟꯗꯦꯜꯒꯤ ꯔꯤꯄ꯭ꯔꯖꯦꯟꯇꯦꯇꯤꯞ ꯃꯌꯥꯝꯅ ꯇꯧꯔꯒ ꯑꯩꯈꯣꯏꯒꯤꯗꯤ ꯇꯧꯕ ꯌꯥꯗ꯭ꯔꯦ ꯍꯥꯏꯕ ꯄꯣꯠ ꯑꯗꯨꯃꯛꯇꯤ ꯂꯩꯇꯕꯅꯤꯅ ꯃꯣꯏꯅ ꯈꯜꯂꯝꯕ ꯌꯥꯕꯗꯨꯕꯀꯣ, ꯁꯕꯖꯦꯛ ꯇꯨ ꯀꯔꯦꯛꯁꯟ꯫ ꯑꯗꯨꯒꯨꯝꯕ ꯑꯦꯛꯁꯦꯞꯁꯟ ꯈꯔ ꯂꯩꯕꯗꯒꯤ ꯃꯁꯤꯒꯤ ꯂꯥꯜꯂꯒ ꯁꯤꯗ ꯃꯁꯤ ꯀꯩꯅꯣ ꯇꯧꯕ ꯃꯇꯝ ꯈꯔ ꯌꯦꯡꯉꯒ ꯃꯣꯏ ꯃꯉꯥꯗꯣ ꯇꯧꯊꯣꯛꯈ꯭ꯔꯒ ꯑꯩꯈꯣꯏ ꯃꯅꯤꯄꯨꯔꯒꯤ ꯁꯤꯆꯨꯋꯦꯁꯟ ꯐꯔꯛꯑꯦꯅꯦꯀꯣ꯫ ꯉꯁꯤ 5-6ꯅꯤ, ꯅꯣꯡ ꯅꯤꯅꯤ ꯃꯅꯨꯡ ꯒꯚꯔꯟꯃꯦꯟ ꯂꯩꯔꯛꯑꯦꯅ ꯈꯜꯂꯣꯅꯦ, MLA ꯁꯤꯡꯒꯠꯂꯛꯑꯣ, ꯑꯦꯁꯦꯝꯕ꯭ꯂꯤ ꯍꯣꯜ ꯇꯧꯔꯣ ꯈꯣꯠꯂꯣ, ꯁꯦꯁꯟ ꯑꯃ ꯐꯝꯅꯕ ꯇꯧꯔꯣ ꯈꯣꯠꯂꯣ, ꯑꯗꯨꯗꯤ ꯑꯗꯨꯝ ꯅꯣꯇꯤꯁ ꯊꯣꯛꯆꯔꯅꯤꯅ꯫ ꯍꯥꯏꯗꯤ ꯃꯉꯥꯗꯨꯒ ꯄꯨꯟꯗꯕ ꯌꯥꯗꯦ ꯍꯥꯏꯕ ꯂꯩꯇꯦꯕ꯫ ꯃꯥꯅ ꯍꯧꯖꯤꯛꯀꯤ ꯍꯥꯏꯔꯤꯗꯨ ꯀꯩꯅꯣꯗ 18 ꯖꯅꯋꯥꯔꯤ ꯅꯠꯇ꯭ꯔꯣ? ꯃꯥꯅꯤ꯫ February, March, April, May, June, July, July ꯐꯥꯎ ꯌꯥꯏꯗꯅ꯫ ꯑꯗꯨꯒꯤꯗꯨꯗ ꯇꯧꯕ ꯌꯥꯏ꯫ ꯑꯩꯅ ꯃꯗꯨ ꯍꯧꯖꯤꯛ ꯌꯥꯝꯅ ꯍꯥꯏꯗꯤ ꯃꯐꯝ ꯑꯗꯨꯒꯤ ꯍꯥꯡꯗꯅ ꯂꯩꯔꯦ ꯍꯥꯏꯕꯒꯤ ꯈꯟꯅꯕꯒꯤ ꯋꯥꯅꯤ꯫ ꯑꯗꯣ ꯍꯥꯡꯕꯗꯣ ꯑꯇꯩ ꯖꯒꯥꯁꯨ MLAꯒꯤ ꯃꯊꯧ ꯇꯧꯍꯟꯗꯕꯅꯤꯅ ꯆꯞ ꯃꯥꯟꯅꯩ ꯍꯥꯏꯗꯅ ꯑꯗꯨꯒꯨꯝꯕ ꯑꯦꯛꯁꯦꯞꯁꯟ ꯈꯔ ꯂꯩꯔꯝꯕ ꯌꯥꯏ ꯍꯥꯏꯕꯅꯤꯀꯣ꯫ ꯑꯣꯀꯦ, ꯄꯥꯕꯨꯡ, thank you. I'm not the authority. Okay. ꯂꯩꯔꯝꯕ ꯌꯥꯏ ꯍꯥꯏꯕꯅꯤ꯫ ꯑꯗꯨꯅ ꯉꯁꯥꯏꯒꯤ ꯍꯥꯏꯔꯤꯕ ꯅꯪꯒꯤ ꯄꯣꯏꯟꯠꯇꯨꯗ ꯍꯟꯖꯤꯜꯂꯀꯥꯟꯗ ꯍꯧꯖꯤꯛꯀꯤ ꯁꯁꯄꯦꯟꯗꯦꯗ ꯑꯦꯅꯤꯃꯦꯁꯟꯁꯦ ꯏꯟ ꯑꯦꯛꯖꯤꯁꯇꯦꯟꯁꯅꯤ꯫ ꯁꯁꯄꯦꯟꯗꯦꯗ ꯑꯦꯅꯤꯃꯦꯁꯟꯁꯤ ꯍꯤꯡꯗꯅ ꯂꯩꯔꯤꯑꯕ, ꯁꯁꯄꯦꯟ ꯇꯧꯕꯁꯤ ꯍꯤꯡꯗꯅ ꯂꯩꯔꯤꯑꯕ꯫ ꯑꯦꯖ ꯑꯦꯟ when ꯍꯌꯦꯡ ꯍꯪꯆꯤꯠꯁꯤ ꯁ꯭ꯇꯦꯠ ꯀ꯭ꯂꯦꯝ ꯇꯧꯗꯅ ꯁꯦꯝꯃꯣ ꯀꯥꯏꯅ ꯏꯟꯚꯥꯏꯠ ꯇꯧꯔꯕꯀꯣ, ꯑꯗꯨ ꯑꯣꯏꯔꯗꯤ ꯁꯁꯄꯦꯟꯗꯦꯗ ꯑꯦꯅꯤꯃꯦꯁꯟꯁꯦ ꯂꯧꯊꯣꯛꯑꯅꯤ, 356ꯁꯦ ꯂꯧꯊꯣꯛꯑꯅꯤ, ꯑꯗꯨꯒ ꯄꯥꯔꯂꯥꯃꯦꯟ ꯂꯥꯛꯄꯗꯅ ꯄ꯭ꯔꯣꯀ꯭ꯂꯦꯃꯦꯁꯟ ꯂꯧꯊꯣꯛꯑꯦ ꯍꯥꯏꯕꯒꯤ ꯑꯣꯔꯗꯔꯗꯣ ꯑꯗꯨꯁꯨ ꯑꯃꯨꯛ ꯀꯟꯐꯥꯔꯝ ꯇꯧꯔꯅꯤ꯫ ꯑꯗꯨꯃꯥꯏꯅ ꯂꯥꯛꯀꯗꯕ ꯄꯣꯠꯅꯦꯕ꯫ ꯍꯧꯖꯤꯛ ꯂꯩꯔꯤꯕꯗꯤ ꯂꯣꯏꯁꯤꯟꯁꯤꯃꯇꯪꯒ ꯐꯥꯔꯁ ꯔꯥꯎꯟꯗ ꯍꯥꯏꯔꯝꯒꯦ꯫ ꯑꯩꯈꯣꯏ ꯒ꯭ꯋꯥꯜꯇꯥꯕꯤꯒꯤ ꯊꯧꯗꯣꯛ ꯑꯁꯤꯗ ꯃꯌꯥꯝꯅ ꯑꯩꯈꯣꯏꯒꯤ ꯑꯦꯗꯃꯤꯅꯤꯁꯇ꯭ꯔꯦꯇꯤꯞ ꯏꯟꯀ꯭ꯋꯥꯏꯔꯤ, ꯑꯩꯒꯤ ꯂꯣꯟꯗꯥꯗꯀꯣ, ꯑꯇꯩ ꯃꯌꯥꯝꯅꯗꯤ ꯍꯥꯏꯗꯕꯁꯨ ꯌꯥꯎꯏ꯫ ꯍꯧꯖꯤꯛꯀꯤ IAS, home ꯀꯃꯤꯁꯅꯔꯒ ꯑꯗꯨꯒ ꯁꯦꯀ꯭ꯔꯦꯇꯔꯤ ITꯒꯅ ꯃꯦꯝꯕꯔ ꯑꯣꯏꯔꯒ ꯆꯠꯊꯔꯤꯕ ꯏꯟꯀ꯭ꯋꯥꯏꯔꯤ ꯒꯚꯔꯟꯃꯦꯟꯠꯅ ꯑꯣꯔꯗꯔ ꯇꯧꯔꯤꯕꯁꯦ, ꯃꯁꯤ ꯕꯦꯁꯤꯁ ꯌꯥꯎꯗꯦ, ꯂꯤꯒꯦꯜ ꯕꯦꯁꯤꯁ ꯌꯥꯎꯗꯦ, ꯅꯦꯆꯔꯦꯜ ꯖꯁꯇꯤꯁꯇ ꯃꯁꯤꯒꯤ ꯃꯑꯣꯡ ꯇꯥꯗꯦ, ꯑꯗꯨꯒ ꯇꯥꯔꯝ ꯑꯣꯐ ꯔꯤꯐꯔꯦꯟꯁ ꯌꯥꯎꯗꯦ, ꯃꯁꯤ ꯃꯤꯌꯔꯂꯤ ꯑꯦꯗꯃꯤꯅꯤꯁꯇ꯭ꯔꯦꯇꯤꯞ ꯏꯟꯀ꯭ꯋꯥꯏꯔꯤꯅꯤ꯫ ꯍꯥꯏꯕꯒꯤ ꯋꯥꯐꯝ ꯃꯌꯥꯝ ꯂꯥꯎꯅꯕ ꯑꯩꯈꯣꯏꯅꯁꯨ ꯀꯃꯦꯟ ꯄꯤꯈ꯭ꯔꯕ ꯃꯇꯨꯡꯗ, ꯉꯔꯥꯡꯗꯣ ꯄꯕ꯭ꯂꯤꯛ ꯏꯟꯇꯔꯦꯁ ꯂꯤꯇꯤꯒꯦꯁꯟ ꯑꯃ ꯑꯩꯈꯣꯏꯒꯤ ꯕꯥꯆꯁꯄꯇꯤ ꯗꯦꯕꯦꯟ ꯁꯔꯃ ꯀꯧꯕ ꯁꯣꯁꯦꯜ ꯋꯥꯔꯀꯔ ꯑꯃꯅ ꯄꯦꯇꯤꯁꯅꯔ ꯑꯣꯏꯔꯒ ꯊꯥꯈ꯭ꯔꯦ꯫ ꯉꯁꯤꯁꯦ ꯑꯩ ꯏꯁꯥꯃꯛꯅ ꯕꯤꯡ ꯑꯦ ꯁꯦꯅꯤꯌꯔ ꯀꯥꯎꯟꯁꯤꯜ ꯑꯣꯏꯅ ꯑꯩꯅ ꯔꯤꯄ꯭ꯔꯖꯦꯟ ꯇꯧꯔꯒ, assisted by Mehubam Rakesh and other lawyers ꯃꯌꯥꯝ ꯇꯧꯔꯒ ꯉꯁꯤ ꯍꯥꯏ ꯀꯣꯔꯠꯇ ꯗꯤꯕꯤꯖꯟ ꯕꯦꯟꯆꯇ ꯃꯨꯚ ꯇꯧꯈ꯭ꯔꯦ꯫ ꯑꯗꯨ ꯅꯣꯇꯤꯁ ꯏꯁꯨ ꯇꯧꯈ꯭ꯔꯦ꯫ ꯂꯥꯛꯏꯕ ꯖꯨꯟ 10 ꯐꯥꯎꯒꯤ ꯃꯅꯨꯡꯗ ꯃꯁꯤꯒꯤ ꯑꯣꯔꯗꯔꯁꯦ ꯁ꯭ꯇꯦ ꯇꯧꯔꯣꯏꯗꯕꯒꯤ ꯃꯔꯝ ꯀꯔꯤꯅꯣ ꯍꯥꯏꯅ ꯒꯚꯔꯟꯃꯦꯟꯠꯀꯤ ꯔꯦꯁꯄꯣꯟꯁ ꯔꯤꯄꯣꯔꯠ ꯍꯥꯏꯇꯥꯔꯦ꯫ ꯑꯩꯈꯣꯏꯒꯤ ꯑꯅꯧꯕ ꯆꯤꯐ ꯖꯁꯇꯤꯁꯁꯤ ꯍꯥꯟꯅꯒꯤ ꯍꯥꯏ ꯀꯣꯔꯠꯀꯤꯗ ꯆꯠꯅꯔꯤꯕ ꯔꯨꯜꯁ, ꯃꯥꯒꯤ ꯔꯤꯒꯨꯂꯦꯁꯟ ꯃꯌꯥꯝꯁꯦ ꯈꯔ ꯍꯣꯡꯗꯣꯛ ꯍꯣꯡꯖꯤꯟ ꯈꯤꯇꯪ ꯆꯥꯟꯅꯗꯕ ꯈꯔ ꯂꯩꯔꯦ꯫ ꯑꯩꯁꯨ ꯋꯤꯠ ꯗ꯭ꯌꯨ ꯔꯦꯁꯄꯦꯛ, ꯎꯀꯤꯜ ꯃꯌꯥꯝꯗꯁꯨ ꯄ꯭ꯔꯣꯕ꯭ꯂꯦꯝ ꯑꯃꯗꯤ ꯂꯩꯕ ꯍꯧꯔꯕꯅꯤ꯫ ꯀꯔꯅꯥꯇꯀꯥꯗ ꯆꯠꯅꯕ ꯃꯑꯣꯡꯗꯣ ꯁꯤꯗꯗꯤ ꯍꯦꯛ ꯆꯠꯅꯗꯕꯒꯨꯝꯕ, ꯈꯔ ꯆꯥꯟꯅꯔꯝꯗꯕ, ꯑꯩꯈꯣꯏꯅ ꯀꯥꯎꯟꯇꯔ ꯍꯥꯏꯕꯗꯨꯗ ꯃꯥꯅ ꯀꯥꯎꯟꯇꯔ ꯍꯥꯏꯕꯁꯤ ꯀꯔꯤꯅꯣ ꯀꯥꯏꯅ ꯍꯥꯏꯕ꯫ ꯃꯤꯁꯦꯂꯦꯅꯁ ꯀꯦꯁ ꯍꯥꯏꯕꯁꯤꯗ MC case ꯍꯥꯏꯁꯦ, ꯃꯁꯤꯗ ꯃꯥꯅ ꯀꯔꯤꯅꯣ ꯃꯁꯤ ꯁꯨꯃꯥꯏꯅ ꯍꯥꯏ ꯌꯥꯕ꯭ꯔꯥ, ꯑꯗꯨ ꯇꯧꯕ꯭ꯔꯥ ꯀꯥꯏ ꯍꯥꯏꯅ ꯉꯁꯥꯏꯁꯦ ꯑꯩꯒꯤ ꯀꯦꯁꯁꯤꯃꯛꯇ ꯌꯥꯝ ꯌꯦꯠꯅꯩꯌꯦꯕ꯫ ꯍꯣꯏ, ꯍꯣꯏ, ꯍꯣꯏ꯫ ꯑꯗꯨꯃꯛꯄꯨ ꯑꯩꯒꯤ ꯀꯦꯁꯇꯨꯗꯗꯤ ꯗꯤꯁꯇꯔꯕ ꯇꯧꯗ꯭ꯔꯦ꯫ ꯅꯣꯇꯤꯁ ꯏꯁꯨ ꯇꯧꯈ꯭ꯔꯦ, ꯁꯣꯔꯠ ꯅꯣꯇꯤꯁ ꯇꯧꯔꯒ ꯅꯨꯃꯤꯠ 12ꯅꯤ, 3ꯅꯤ ꯄꯤꯔꯒ 10 ꯖꯨꯟꯗ ꯁꯔꯀꯥꯔꯒꯤ ꯃꯣꯏꯒꯤ ꯏꯟꯀ꯭ꯋꯥꯏꯔꯤ ꯆꯠꯊꯔꯤꯕꯗꯨ ꯆꯨꯝꯃꯤ ꯆꯨꯝꯗꯦ ꯅꯠꯇ꯭ꯔꯒ ꯁꯤ ꯇꯧꯔꯤ ꯇꯧꯗꯦ ꯍꯥꯏꯕ ꯔꯦꯁꯄꯣꯟꯁ ꯄꯤꯔꯛꯑꯅꯤ ꯍꯥꯏꯕ ꯑꯃ through your channel. That's a big development. ꯌꯥꯝ ꯑꯆꯧꯕ ꯗꯤꯕꯂꯞꯃꯦꯟ ꯑꯃꯅꯦ ꯄꯥꯕꯨꯡꯅ ꯍꯥꯏꯕꯤꯔꯤꯕꯁꯦ꯫ ꯑꯗꯨ ꯄꯥꯕꯨꯡꯅꯁꯨ ꯍꯛꯊꯦꯡꯅꯅ ꯃꯁꯤꯗ ꯏꯟꯚꯣꯜꯚ ꯇꯧꯕꯁꯦ ꯄꯕ꯭ꯂꯤꯛꯀꯤ ꯑꯦꯄ꯭ꯔꯤꯁꯤꯌꯦꯁꯟ ꯌꯥꯝ ꯂꯩꯒꯅꯦꯅ ꯈꯟꯖꯩ꯫ ꯑꯩ ꯃꯊꯪꯁꯦ ꯄꯥꯕꯨꯡ ꯃꯅꯤꯗ ꯑꯃꯨꯛ ꯂꯥꯛꯆꯒꯦ꯫ ꯄꯥꯕꯨꯡꯗ ꯂꯥꯛꯆꯅꯤꯡꯕꯁꯦ, ꯍꯟꯗꯛꯁꯦ ꯗꯥꯏꯂꯣꯒ ꯈꯔ, ꯍꯥꯏ, ꯑꯦꯛꯁꯆꯦꯟꯖ ꯑꯣꯐ ꯋꯥꯔꯗꯁ ꯃꯌꯥꯝ ꯑꯃ ꯃꯅꯤꯄꯨꯔꯒꯤ ꯄꯣꯂꯤꯇꯤꯀꯦꯜ ꯂꯤꯗꯔꯁ ꯃꯌꯥꯝꯒꯤ ꯃꯔꯛꯇꯒꯤ, ꯑꯍꯥꯟꯕꯁꯤ BJPꯒꯤ ꯂꯨꯆꯤꯡꯕ ꯑꯃ ꯍꯥꯏꯕ ꯇꯥꯔꯦ, ꯑꯩꯈꯣꯏꯒꯤ ꯁ꯭ꯔꯤ ꯒꯣꯕꯤꯟꯗꯥꯁꯅ ꯍꯥꯏꯕꯁꯤ, ꯉꯁꯥꯏꯒꯤ CSO ꯃꯌꯥꯝ ꯍꯥꯟꯅ ꯄꯨꯟꯁꯤꯟꯕꯤꯌꯨ, ꯃꯤꯌꯥꯝ ꯍꯥꯟꯅ ꯄꯨꯟꯁꯤꯟꯕꯤꯌꯨ, ꯑꯗꯨꯒ MLA 60ꯁꯤꯗꯤ ꯌꯥꯝ ꯂꯥꯏꯅ ꯄꯨꯟꯒꯅꯤ ꯍꯥꯏꯕꯒꯤ ꯋꯥꯐꯝꯅꯤ꯫ ꯃꯗꯨꯒꯤ ꯃꯇꯨꯡꯗ ꯁꯤꯚꯤꯜ ꯁꯣꯁꯥꯏꯇꯤꯒꯤ ꯂꯤꯗꯔꯁ ꯃꯌꯥꯝꯅ ꯌꯥꯝ ꯀꯟꯅ ꯔꯤꯑꯦꯛ ꯇꯧꯔꯛꯈ꯭ꯔꯦ, ꯃꯗꯨ ꯌꯥꯝ ꯏꯔꯦꯁꯄꯣꯟꯁꯤꯕꯜ ꯑꯣꯏꯕ ꯁ꯭ꯇꯦꯠꯃꯦꯟꯅꯤ ꯍꯥꯏꯕꯅꯆꯤꯡꯕ ꯋꯥꯐꯝ ꯃꯌꯥꯝ ꯑꯃ ꯊꯝꯃꯛꯈ꯭ꯔꯦ꯫ ꯃꯗꯨꯒꯤ ꯃꯈꯥ ꯇꯥꯔꯛꯄꯗ ꯉꯁꯤꯁꯤ ꯀꯣꯡꯒ꯭ꯔꯦꯁꯀꯤ ꯍꯥꯟꯅꯒꯤ ꯆꯤꯐ ꯃꯤꯅꯤꯁꯇꯔ ꯑꯣꯏꯕꯤꯔꯝꯕ ꯁ꯭ꯔꯤ ꯏꯕꯣꯕꯤꯅ ꯑꯃꯨꯛ ꯃꯗꯨꯒꯤ ꯔꯤꯕꯇꯦꯜ ꯑꯃ ꯄꯤꯕꯁꯦ ꯑꯃꯨꯛꯀ ꯃꯗꯨꯒꯤ ꯋꯥꯐꯝꯗꯨ ꯌꯥꯝꯅ ꯏꯔꯦꯁꯄꯣꯟꯁꯤꯕꯜ ꯑꯣꯏ꯫ ꯑꯗꯨꯒ ꯑꯩꯈꯣꯏꯒꯤ ꯍꯥꯟꯅ BJPꯗ ꯂꯩꯔꯤꯕ MLAꯁꯤꯡꯁꯤꯗꯪ ꯍꯥꯟꯅ ꯄꯨꯟꯁꯤꯟꯕꯤꯌꯨ ꯍꯥꯏꯕꯒꯤ ꯋꯥꯐꯝ ꯑꯃ ꯂꯥꯛꯏ꯫ ꯀꯃꯥꯏꯅ ꯌꯦꯡꯉꯤ ꯃꯁꯤꯒꯤ ꯑꯦꯛꯁꯆꯦꯟꯖ ꯑꯣꯐ ꯋꯥꯔꯗꯁ ꯃꯌꯥꯝ, ꯄꯣꯂꯤꯇꯤꯀꯦꯜ ꯔꯦꯇꯣꯔꯤꯛ ꯃꯌꯥꯝꯁꯦ? ꯑꯦꯛꯁꯆꯦꯟꯖ ꯑꯣꯐ ꯋꯥꯔꯗ ꯅꯠꯇꯦꯗ꯫ ꯍꯥꯏꯐꯝ ꯊꯣꯛꯄꯗꯨꯅꯤ꯫ ꯍꯥꯟꯅ ꯃꯟꯇ꯭ꯔꯤ ꯑꯣꯏꯔꯝꯕ, MLA ꯑꯣꯏꯔꯤꯕ ꯑꯃꯅ ꯍꯥꯏꯔꯤꯕꯗꯨꯕꯨ ꯍꯥꯏꯐꯝ ꯊꯣꯛꯄ꯭ꯔꯣ? ꯑꯗꯨꯅ ꯑꯩꯅ ꯍꯥꯏꯔꯒꯗꯤ ꯈꯔ ꯀꯜꯂꯒꯅꯤ, ꯑꯗꯨ ꯃꯤ ꯑꯃꯅ ꯍꯥꯏꯐꯝ ꯊꯣꯛꯄ꯭ꯔꯅꯦ? ꯍꯥꯏꯕꯗꯤ ꯑꯩꯅ ꯇꯧꯖꯒꯗꯕ ꯊꯕꯛꯁꯦ, ꯑꯩꯒꯤ ꯑꯣꯏꯕ ꯊꯕꯛ, ꯑꯩꯒꯤ ꯏꯃꯨꯡ ꯃꯅꯨꯡ ꯑꯩꯅ ꯇꯥꯁꯤꯟꯖꯕ, ꯑꯩꯒꯤ ꯏꯆꯥ ꯏꯁꯨ ꯑꯩꯅ ꯇꯥꯁꯤꯟꯖꯕꯁꯤꯕꯨ ꯅꯣꯏ ꯍꯥꯟꯅ, ꯂꯩꯀꯥꯏ ꯍꯥꯟꯅ ꯇꯥꯁꯤꯜꯂꯨ ꯍꯥꯏꯅ ꯍꯥꯏꯕ ꯑꯔꯊ ꯁꯨꯡꯊꯣꯛ ꯊꯣꯛꯇ꯭ꯔꯦꯕꯅꯤ꯫ ꯑꯗꯨ ꯀꯔꯤꯅꯣ ꯑꯗꯨꯕꯨ ꯑꯣꯟꯊꯣꯛꯅ ꯑꯗꯨꯛ ꯌꯥꯝꯅ ꯁꯣꯏꯕ ꯋꯥꯉꯥꯡ ꯉꯥꯡꯉꯤꯕꯁꯤ? ꯏꯚꯟ ꯗꯤꯐꯦꯃꯦꯁꯟꯒ ꯑꯣꯏꯗꯅ ꯈꯣꯠꯇꯅ ꯀꯦꯁ ꯇꯧꯕ ꯌꯥꯕ ꯈꯣꯠꯄ, ꯂꯤꯒꯦꯜ ꯑꯦꯛꯁꯟ ꯂꯧꯕ ꯂꯥꯈꯠꯄ ꯑꯣꯏꯔꯗꯤ, ꯌꯥꯔꯝꯕ ꯑꯣꯏꯔꯗꯤ ꯅꯍꯥꯟꯅ ꯂꯧꯈꯠꯀꯗꯕꯅꯤ꯫ ꯑꯗꯨꯃꯛꯇꯤ ꯅꯠꯇ꯭ꯔꯦ꯫ ꯏꯟꯗꯤꯕꯤꯖꯨꯋꯦꯜ ꯑꯣꯏꯅ MLA, ꯑꯗꯨ MLA ꯑꯃ ꯑꯣꯏꯔꯒ unbecoming of a member of Legislative Assembly, honourable MLA ꯑꯃꯅ ꯑꯗꯨꯃꯥꯏꯅ ꯍꯥꯏꯕ ꯍꯧꯅꯕ꯭ꯔꯣ? ꯃꯤꯑꯣꯏꯕ ꯑꯃꯒꯤ ꯋꯥ ꯉꯥꯡꯂꯛꯑꯕꯗꯨꯕꯨ ꯃꯥꯅ ꯇꯧꯒꯗꯕ ꯃꯊꯧꯗꯨ ꯇꯧꯗ꯭ꯔꯗꯅ ꯃꯥꯒꯤ ꯏꯃꯨꯡ ꯃꯅꯨꯡ, ꯃꯥꯒꯤ ꯄꯥꯔꯇꯤ, ꯃꯥꯒꯤ ꯀꯣꯂꯤꯛ ꯃꯌꯥꯝ ꯑꯗꯨꯒꯤ ꯄꯨꯟꯁꯤꯟꯅꯕꯗꯨꯕꯨ ꯅꯈꯣꯏꯅ ꯄꯨꯟꯁꯤꯜꯂꯨ ꯍꯥꯏꯔꯛꯏꯕ ꯅꯣꯏꯗꯨꯝ ꯄꯨꯟꯁꯤꯜꯂꯨ꯫ ꯅꯣꯏꯅ ꯀꯩꯅꯣꯝ ꯇꯧꯔꯒ ꯑꯩꯈꯣꯏꯗ ꯍꯦꯛꯇ ꯇꯥꯏꯅꯔꯛꯄ, ꯔꯥꯖꯅꯤꯇꯤꯋꯥꯂꯥꯗ ꯇꯥꯏꯅꯕ, MLAꯗ ꯇꯥꯏꯅꯕꯁꯦ, ꯃꯁꯤ ꯑꯩꯈꯣꯏꯒꯤ ꯂꯥꯏꯕꯛ ꯊꯤꯕꯅꯤ꯫ ꯀꯀꯥꯏꯗꯅ ꯑꯩꯕꯨ ꯌꯥꯝꯅ ꯐꯠꯇꯕꯕꯨ ꯇꯥꯔꯒꯗ꯭ꯔꯥ? ꯑꯗꯨ ꯍꯥꯏꯕ ꯍꯧꯅꯗꯦꯕꯅꯤ꯫ ꯑꯗꯨꯒꯤꯗꯃꯛꯇꯗꯤ ꯌꯥꯝ ꯂꯩꯈ꯭ꯔꯦꯗ꯫ ꯌꯥꯝꯅ ꯑꯗꯨ ꯉꯁꯥꯏ ꯏꯕꯣꯕꯤꯅ ꯈꯨꯝꯃꯤꯕ ꯑꯃꯅ ꯍꯥꯏꯔꯤꯕ ꯑꯃ ꯑꯩꯅꯁꯨ ꯏꯍꯥꯟ ꯍꯥꯟꯅ ꯍꯥꯏꯈ꯭ꯔꯦ꯫ ꯑꯗꯨꯒꯨꯝꯕꯗꯨꯕꯨ MLA ꯑꯃꯅ ꯍꯥꯏꯐꯝ ꯊꯣꯛꯄ ꯋꯥꯍꯩꯔꯣ? ꯃꯥꯒꯤ ꯏꯃꯨꯡ ꯃꯅꯨꯡꯗꯨ ꯄꯨꯟꯖꯗ꯭ꯔꯦ ꯍꯥꯏꯔꯒ ꯑꯇꯣꯞꯄꯗ ꯅꯣꯏ ꯍꯥꯟꯅ ꯄꯨꯜꯂꯣ, ꯑꯩꯈꯣꯏ ꯄꯨꯟꯕꯤꯒꯦ ꯀꯥꯏꯅ ꯍꯥꯏꯕꯁꯤꯕꯨ ꯑꯗꯨꯕꯨ ꯋꯥꯔꯅꯦ? ꯑꯁ, ꯑꯗꯣꯝꯗ ꯆꯠꯂꯒꯅꯨ ꯁꯤꯗ꯫ ꯍꯧꯖꯤꯛ ꯂꯩꯔꯤꯕꯁꯦ ꯃꯅꯤꯄꯨꯔꯁꯤ ꯃꯤ ꯂꯩꯇ꯭ꯔꯦ꯫ ꯄꯥꯕꯨꯡꯅ ꯃꯈꯥ ꯆꯠꯊꯔꯤꯉꯩꯗ ꯑꯩ ꯁꯤꯗ ꯑꯦꯗ꯭ꯔꯦꯁ ꯈꯤꯇꯪ, ꯉꯁꯥꯏ MLAꯒꯤ ꯃꯤꯅꯤꯁꯇꯔꯒꯤ ꯋꯥꯐꯝꯁꯤꯡꯁꯤꯗꯤ ꯑꯗꯨꯝ ꯑꯦꯗ꯭ꯔꯦꯁ ꯇꯧꯈ꯭ꯔꯦ, ꯀꯥꯟꯅꯅꯁꯨ ꯐꯖꯅ ꯉꯥꯡꯈ꯭ꯔꯦ꯫ ꯉꯁꯥꯏ ꯑꯩꯈꯣꯏꯒꯤ when it comes to CSO, CSO ꯄꯨꯜꯂꯨ ꯍꯥꯏꯕꯁꯤ ꯑꯩꯈꯣꯏꯒꯤ ꯃꯦꯒꯤ ꯇꯥꯡ 3ꯁꯤꯗꯒꯤ ꯊꯣꯛꯂꯛꯄ ꯀꯟꯐ꯭ꯂꯤꯛꯁꯤꯒꯤ ꯃꯅꯨꯡꯗ ꯃꯤꯌꯥꯝ ꯌꯥꯝ ꯀꯟꯅ ꯂꯥꯎꯅꯈꯤꯕ ꯍꯥꯏꯕ ꯇꯥꯔꯦ꯫ ꯃꯁꯤꯒꯤ ꯚꯣꯏꯁ ꯌꯥꯝ ꯄꯥꯋꯔꯐꯨꯜ ꯑꯣꯏꯅ ꯂꯥꯛꯈꯤꯕ ꯄꯣꯠꯅꯤ꯫ ꯕꯠ ꯃꯌꯥꯝꯒꯤ ꯇꯣꯇꯦꯜ ꯁꯦꯇꯤꯁꯐꯦꯛꯁꯟꯗ CSO ꯃꯌꯥꯝꯁꯦ ꯄꯨꯂꯞ ꯄꯨꯟꯕ ꯉꯝꯗꯦ꯫ ꯃꯁꯤꯒꯤ ꯖꯁꯇꯤꯐꯤꯀꯦꯁꯟ ꯃꯌꯥꯝ ꯑꯃꯗꯤ ꯄꯤꯅꯔꯤ, CSOꯁꯦ in terms of ideological differences ꯂꯩꯕꯅꯆꯤꯡꯕ, ꯑꯗꯒꯤ then CSO ꯃꯌꯥꯝ ꯃꯌꯥꯝ ꯑꯃꯅ ꯃꯥꯒꯤ ꯗꯥꯏꯚꯔꯁꯤꯐꯤꯀꯦꯁꯟ ꯑꯣꯐ ꯐꯪꯁꯟꯁ ꯃꯌꯥꯝ ꯑꯃ ꯇꯧꯕ, ꯏꯁꯨ ꯄꯥꯏꯃꯤꯟꯅꯕꯒ ꯍꯥꯏꯕꯒꯤ ꯑꯗꯨ ꯄꯤꯔꯤꯕ ꯄꯥꯕꯨꯡꯀꯣ꯫ ꯑꯗꯣ ꯍꯧꯖꯤꯛ ꯍꯧꯖꯤꯛꯀꯤ ꯑꯣꯏꯅ ꯃꯤꯅꯤꯁꯇ꯭ꯔꯤ ꯑꯣꯐ ꯍꯣꯝ ꯑꯦꯐꯤꯌꯔꯁꯀ ꯋꯥꯔꯤ ꯁꯥꯟꯅꯕꯒꯤ ꯃꯇꯥꯡꯁꯤꯗ ꯃꯅꯤꯄꯨꯔꯒꯤ ꯂꯤꯗꯤꯡ CSO ꯈꯔ ꯑꯃꯗꯤ ꯆꯠꯂꯤ ꯍꯧꯖꯤꯛ ꯗꯦꯜꯂꯤꯗ꯫ ꯑꯗꯨ ꯑꯦꯟ ꯑꯒꯦꯟ ꯈꯔ ꯑꯃꯅ ꯃꯁꯤ ꯆꯠꯄꯒꯤ ꯗꯤꯅꯥꯏꯌꯦꯜ ꯑꯃ ꯑꯃꯨꯛ ꯂꯩꯔꯒ ꯆꯠꯇꯦ꯫ ꯀꯃꯥꯏꯅ ꯌꯦꯡꯉꯤꯕ ꯑꯗꯨ ꯃꯔꯨ ꯑꯣꯏꯗꯦꯗ꯫ ꯑꯗꯨ ꯃꯅꯤꯄꯨꯔ ꯄꯨꯝꯕꯒꯤ ꯋꯥꯔꯤ ꯁꯥꯟꯅꯔꯤꯕ꯭ꯔꯣ? ꯅꯠꯇꯦ, ꯆꯨꯝꯅ ꯑꯣꯔꯒꯅꯥꯏꯖꯦꯁꯟ ꯑꯃ ꯀꯧꯕ ꯑꯣꯏꯔꯤꯅꯤ꯫ ꯑꯣꯀꯦ꯫ ꯁ꯭ꯇ꯭ꯔꯥꯏꯛ ꯇꯧꯔꯤꯕ, 48 ꯑꯋꯥꯔꯁ ꯇꯧꯔꯤꯕ, ꯒꯕꯔꯅꯔꯅ ꯂꯥꯜꯂꯦ ꯍꯥꯏꯌꯣꯅ ꯍꯥꯏꯕ, ꯁꯤ ꯍꯣꯝ ꯃꯤꯅꯤꯁꯇ꯭ꯔꯤꯒꯤ ꯑꯣꯐꯤꯁꯤꯌꯦꯜꯁꯤꯡꯅ ꯃꯣꯏꯒ ꯀꯩꯅꯣꯝꯇꯪ ꯈꯟꯅꯧ ꯈꯣꯠꯅꯧ ꯍꯥꯏꯕ ꯑꯣꯏꯔꯝꯒꯅꯤ꯫ ꯑꯃꯨꯛꯀꯣ ꯆꯠꯇꯦꯗꯅ, ꯑꯇꯩ ꯑꯇꯩ ꯆꯠꯇꯦꯗꯅ, ꯃꯣꯏ ꯀꯧꯔꯝꯗꯕ ꯌꯥꯏ, ꯀꯧꯔꯝꯕ ꯌꯥꯏ꯫ ꯑꯗꯣ ꯑꯩꯉꯣꯟꯗꯗꯤ ꯑꯗꯨ ꯃꯔꯨ ꯑꯣꯏꯗꯦꯕ꯫ ꯑꯃꯤꯠ ꯁꯥꯍꯅ, ꯅꯔꯦꯟꯗ꯭ꯔ ꯃꯣꯗꯤꯅ ꯃꯅꯤꯄꯨꯔꯒꯤ ꯄ꯭ꯔꯣꯕ꯭ꯂꯦꯝꯁꯦ ꯁꯣꯜꯕ ꯇꯧꯒꯦ ꯍꯥꯏꯔꯕꯗꯤ ꯑꯗꯨꯔꯣ ꯇꯧꯗꯣꯔꯤꯁꯤꯕꯣ? MLA 37 ꯀꯧꯅꯦ, ꯔꯨꯂꯤꯡꯒꯤ꯫ BJP ꯈꯛꯀꯤ ꯃꯅꯨꯡꯗꯨꯗ ꯇꯧꯅꯦ꯫ ꯀꯨꯀꯤ 10, ꯀꯨꯀꯤ ꯅꯠꯇꯕ ꯃꯌꯥꯝ 37, ꯃꯣꯏꯕꯨ ꯁꯧꯒꯠꯂꯤꯕ ꯄꯨꯂꯞꯅ 44, ꯑꯃ ꯁꯤꯈ꯭ꯔꯒ 44꯫ ꯄꯨꯂꯞ ꯀꯧꯕꯗ ꯀꯅꯥꯅꯣ ꯆꯠꯂꯣꯏꯗꯧꯔꯤꯁꯤꯕꯣ? ꯑꯗꯨꯗꯒꯤ ꯑꯣꯄꯣꯖꯤꯁꯟ ꯐꯥꯎꯕ ꯑꯣꯟ ꯔꯤꯀ꯭ꯋꯦꯁꯇ ꯏꯕꯣꯕꯤ ꯑꯦꯟ his party ꯃꯉꯥꯗꯨ ꯀꯧꯅꯦ꯫ ꯑꯁꯤ ꯂꯥꯛꯑꯣꯏꯗꯕ꯭ꯔꯥ? ꯑꯗꯨꯗ ꯂꯣꯏꯗ꯭ꯔꯤꯕ꯭ꯔꯣ? ꯑꯗꯨꯗ ꯂꯣꯏꯗ꯭ꯔꯤꯕ꯭ꯔꯥ ꯍꯥꯏꯕ? ꯑꯁꯤꯗ, ꯑꯁꯤꯕꯨ ꯂꯣꯏꯕ꯭ꯔꯥ ꯂꯣꯏꯔꯣꯏꯗ꯭ꯔꯥ ꯍꯥꯏꯕꯅꯦ꯫ ꯂꯣꯏꯒꯗ꯭ꯔꯥ? ꯂꯣꯏꯐꯝ ꯊꯣꯛꯇ꯭ꯔꯣ? ꯑꯦꯕꯁꯣꯂꯨꯠꯂꯤ꯫ ꯄ꯭ꯔꯥꯏꯝ ꯃꯤꯅꯤꯁꯇꯔꯅ ꯏꯟꯚꯥꯏꯠ ꯇꯧꯗꯅ, "ꯑꯦ, ꯀꯨꯀꯤ-ꯖꯣꯒꯤ MLA ꯑꯗꯨ ꯂꯩꯇꯦ, BJPꯒꯤ MLA 37 ꯂꯥꯛꯎ" ꯍꯥꯏ ꯀꯃꯥꯟꯅ꯫ ꯑꯗꯨꯗꯤ ꯑꯩꯈꯣꯏꯗ ꯁꯧꯒꯠꯄꯤꯔꯤꯕ ꯃꯌꯥꯝ ꯑꯣꯟ ꯔꯤꯀ꯭ꯋꯦꯁꯇ ꯄ꯭ꯔꯥꯏꯝ ꯃꯤꯅꯤꯁꯇꯔꯒ ꯎꯅꯁꯤ ꯍꯥꯏꯔꯤ꯫ ꯃꯦꯇꯔꯁꯦ ꯑꯗꯨꯗ ꯂꯣꯏꯔꯦꯅꯦ꯫ ꯑꯗꯨ ꯂꯣꯏꯕꯗꯨꯗ ꯇꯧꯗ꯭ꯔꯤ ꯀꯔꯤꯒꯤꯅꯣ? ꯒꯚꯔꯟꯃꯦꯟꯠ ꯑꯣꯐ ꯏꯟꯗꯤꯌꯥꯅ ꯃꯅꯤꯄꯨꯔꯕꯨ ꯇꯦꯔꯤꯇꯣꯔꯤꯌꯦꯜ ꯏꯟꯇꯦꯒ꯭ꯔꯤꯇꯤꯗꯤ ꯉꯥꯛꯄ, ꯑꯃꯤꯠ ꯁꯥꯍꯅ ꯍꯥꯏꯔꯤ ꯌꯥꯝ ꯆꯨꯝꯈ꯭ꯔꯕ, ꯃꯣꯏꯅ ꯊꯨꯒꯥꯏꯕ ꯉꯝꯗꯦ꯫ 22,327 ꯁ꯭ꯀ꯭ꯋꯥꯔ ꯀꯤꯂꯣꯃꯤꯇꯔ ꯆꯥꯎꯕꯁꯤꯗꯤ ꯏꯟꯗꯤꯌꯥꯒꯤ ꯃꯅꯨꯡꯗ ꯂꯩꯕ ꯃꯅꯤꯄꯨꯔ ꯍꯥꯏꯗꯅ ꯁꯤꯗꯤ ꯉꯥꯛꯀꯅꯦꯕ, ꯃꯣꯏꯁꯨ ꯊꯨꯒꯥꯏꯕ ꯉꯝꯗꯦꯕ꯫ ꯑꯗꯩꯗ ꯃꯩꯇꯩꯗꯤ ꯊꯨꯒꯥꯏꯕ ꯉꯝꯃꯤꯗꯅ꯫ ꯃꯩꯇꯩ ꯊꯨꯒꯥꯏꯖꯔꯕꯁꯨ ꯃꯅꯤꯄꯨꯔꯗꯤ ꯂꯩꯗꯣꯔꯤꯕ ꯅꯠꯇ꯭ꯔꯣ? ꯀꯨꯀꯤꯒꯤ ꯑꯣꯏꯔꯣ, ꯅꯥꯒꯥꯒꯤ ꯑꯣꯏꯔꯣ, ꯑꯇꯩ ꯂꯩꯃꯨꯕ ꯀꯝꯃꯨꯅꯤꯇꯤꯒꯤ ꯑꯣꯏꯔꯣ, ꯈꯔꯗꯤ ꯂꯩꯗꯣꯔꯤꯕꯅꯦꯕ꯫ ꯑꯗꯨꯅ ꯇꯦꯔꯤꯇꯣꯔꯤꯌꯦꯜ ꯏꯟꯇꯦꯒ꯭ꯔꯤꯇꯤ ꯀꯥꯏꯍꯜꯂꯣꯏ ꯍꯥꯏꯕꯗꯨꯗꯤ 100ꯗ 200 ꯆꯨꯝꯃꯦꯕ꯫ ꯃꯔꯝꯗꯤ ꯄꯥꯕꯨꯡ, ꯇꯦꯔꯤꯇꯣꯔꯤꯌꯦꯜ ꯏꯟꯇꯦꯒ꯭ꯔꯤꯇꯤ ꯀꯥꯏꯍꯜꯂꯣꯏ ꯍꯥꯏꯕꯁꯤꯗꯤ ꯔꯤꯄꯤꯇꯦꯗꯂꯤ ꯍꯥꯏꯔꯦꯕ BJPꯒꯤ ꯄꯣꯂꯤꯇꯤꯀꯦꯜ ꯂꯤꯗꯔꯁꯤꯞꯇꯒꯤ꯫ ꯑꯗꯨꯕꯨ ꯃꯩꯇꯩꯗꯤ ꯕꯠ ꯄꯥꯕꯨꯡ, ꯃꯃꯥꯡꯗ ꯏꯂꯦꯛꯁꯟꯒꯤ ꯉꯁꯥꯏ ꯀꯥ ꯑꯅꯟꯅ ꯍꯥꯏꯈꯤꯗꯅ ꯔꯨꯠ, ꯃꯁꯤꯒꯤ ꯔꯨꯠꯁꯤꯡꯁꯦ ꯊꯤꯔꯨꯔꯒꯗꯤ ꯃꯗꯨꯒꯤ ꯐꯥꯎꯟꯗꯦꯁꯟꯗꯨ ꯏꯂꯦꯛꯁꯟꯗ ꯃꯗꯨꯒꯤ ꯄꯣꯂꯤꯇꯤꯀꯤꯡꯗ, ꯃꯗꯨꯒꯤ ꯄꯣꯂꯤꯇꯤꯛꯁꯇ ꯌꯥꯎꯋꯦ ꯍꯥꯏꯕꯅꯤ꯫ ꯑꯗꯨ ꯃꯃꯥꯡꯗ ꯑꯃꯤꯠ ꯁꯥꯍꯅ ꯍꯥꯏꯈꯤꯕꯁꯦ ꯄꯥꯕꯨꯡ, here I quote, ꯍꯣꯏꯅꯦ, ꯌꯥꯔꯦ, ꯌꯥꯔꯦ, ꯄꯔꯃꯥꯅꯦꯟ ꯁꯣꯂꯨꯁꯟ ꯑꯃ ꯄꯤꯒꯅꯤ ꯍꯥꯏꯗꯅꯅꯦ꯫ ꯍꯣꯏ, ꯑꯗꯨꯏꯗꯣ, ꯑꯗꯨꯗꯤ ꯏꯂꯦꯛꯁꯟꯒꯤ ꯇꯥꯠꯅꯤꯗꯅ, ꯃꯥꯅ ꯄꯤꯕ ꯉꯝꯕ ꯅꯠꯇꯦꯗꯅ꯫ ꯃꯥꯅ ꯄꯤꯕ ꯍꯦꯛꯇ ꯌꯥꯕ꯭ꯔꯥꯅꯦ? ꯑꯥꯔꯇꯤꯀꯜ 3 ꯁꯦꯝꯗꯣꯛꯀꯗꯧꯔꯤꯕꯅꯤ, ꯀꯣꯟꯁꯇꯤꯇ꯭ꯌꯨꯁꯟ ꯁꯦꯝꯃꯛꯀꯗꯧꯔꯤꯕꯅꯤ, ꯄꯥꯔꯂꯥꯃꯦꯟꯗ ꯂꯥꯛꯀꯗꯧꯔꯤꯕꯅꯤ, ꯉꯁꯤ ꯇꯧꯔꯒ ꯍꯌꯦꯡ ꯌꯥꯕ ꯄꯣꯠꯂꯣ? ꯏꯟ ꯇꯔꯝꯁ ꯑꯣꯐ ꯌꯔ ꯆꯪꯒꯗꯧꯔꯤꯕꯅꯤ꯫ ꯀꯥꯁꯃꯤꯔꯒꯤꯗꯨꯅꯕꯨ ꯄ꯭ꯔꯁꯤꯗꯦꯟ ꯔꯨꯜ ꯂꯩꯔꯒ ꯑꯇꯩ ꯑꯇꯩ ꯀꯔꯤꯝ ꯇꯧꯗ꯭ꯔꯤꯉꯩꯗ ꯑꯗꯨꯁꯨ ꯊꯥ 5, 6, 7, 8 ꯑꯗꯨ ꯈꯟꯅꯔꯒ ꯑꯗꯨꯝ ꯇꯧꯔꯒ ꯄꯥꯔꯂꯥꯃꯦꯟꯗ ꯗꯪ ꯄꯨꯊꯣꯛꯑꯒ ꯑꯦꯁꯦꯝꯕ꯭ꯂꯤꯒꯤ ꯑꯌꯥꯕ ꯂꯧꯒꯗꯕꯁꯨ ꯂꯧꯗ꯭ꯔꯦ꯫ ꯃꯣꯏꯒꯤꯗꯤ ꯑꯦꯁꯦꯝꯕ꯭ꯂꯤ ꯑꯌꯥꯕ ꯂꯧꯒꯗꯕꯅꯦ ꯑꯃ ꯌꯥꯎꯋꯦꯕ, ꯑꯥꯔꯇꯤꯀꯜ 3ꯗꯣ꯫ ꯑꯗꯣ ꯃꯅꯤꯄꯨꯔꯒꯨꯝꯕ ꯑꯇꯩ ꯁ꯭ꯇꯦꯠꯁꯤꯡꯒꯤꯅ ꯍꯪꯉꯝꯒꯗꯕꯅꯤ ꯍꯥꯏꯕꯗꯅꯦꯕ꯫ ꯑꯗꯨꯅ ꯄꯥꯕꯨꯡ, ꯑꯗꯨꯒꯤ ꯄꯔꯃꯥꯅꯦꯟ ꯁꯣꯂꯨꯁꯟꯁꯦ ꯄꯥꯕꯨꯡꯅ ꯀꯃꯥꯏꯅ ꯄꯔꯃꯥꯅꯦꯟ ꯁꯣꯂꯨꯁꯟ ꯍꯥꯏꯕ ꯑꯇꯩ ꯀꯩꯝꯇ, ꯍꯧꯖꯤꯛꯀꯤ ꯂꯩꯔꯤꯕ ꯁꯣꯂꯨꯁꯟꯁꯦ ꯄ꯭ꯔꯥꯏꯝ ꯃꯤꯅꯤꯁꯇꯔꯅ ꯃꯃꯤꯠ ꯄꯥꯡꯕ ꯅꯨꯃꯤꯠꯇ ꯂꯣꯏꯔꯦ꯫ ꯃꯅꯥ ꯄꯪꯉꯤꯕꯗꯣ, ꯑꯗꯨ ꯍꯦꯛ ꯇꯥꯕ ꯅꯨꯃꯤꯠꯇ ꯂꯣꯏꯔꯦ꯫ ꯃꯁꯤ ꯆꯥꯎꯊꯣꯛꯅ ꯑꯩ ꯀꯔꯤꯅꯣꯃ ꯊꯥꯅꯁꯤ꯫ ꯄ꯭ꯔꯥꯏꯝ ꯃꯤꯅꯤꯁꯇꯔꯅꯕꯨ ꯃꯅꯤꯄꯨꯔꯔꯣꯝꯗ ꯍꯦꯛ ꯑꯣꯟꯁꯤꯜꯂꯛꯄ, ꯉꯁꯥꯏꯒꯤ ꯚꯤꯁꯃꯅ, ꯃꯥ ꯄ꯭ꯔꯤꯊꯤꯕꯤ ꯄꯨꯝꯕ ꯐꯥꯎꯔꯤꯕ ꯚꯤꯁꯃꯁꯦ, ꯃꯥꯒꯤ ꯃꯆꯥꯅꯨꯄꯥ ꯊꯣꯛꯄ ꯙ꯭ꯔꯤꯇꯔꯥꯁꯇ꯭ꯔ, ꯃꯁꯨ ꯊꯣꯛꯄ ꯗꯨꯔꯖꯣꯙꯟ, ꯃꯥꯒꯤ ꯃꯅꯥꯎꯅꯨꯄꯥ ꯗꯨꯁꯥꯁꯣꯟꯅ ꯆꯧꯕꯣꯔ ꯁꯥꯟꯅꯕꯗ, ꯖꯨꯋꯥꯔ ꯁꯥꯟꯅꯕꯗ ꯃꯇꯩꯃ ꯊꯣꯛꯄ, ꯃꯅꯥꯎꯅꯨꯄꯤ ꯊꯣꯛꯄ ꯗ꯭ꯔꯧꯄꯗꯤꯕꯨ ꯃꯐꯤ ꯃꯨꯟꯕꯗ ꯉꯝꯈ꯭ꯔꯕ ꯚꯤꯁꯃꯅ ꯌꯦꯡ ꯂꯩꯔꯤꯕꯅꯦꯕ, ꯋꯥꯔꯤꯗꯨꯒꯤ ꯃꯇꯨꯡ ꯏꯟꯅꯀꯣ꯫ ꯑꯗꯨꯗꯤ ꯚꯤꯁꯃꯅ, "ꯍꯦ, ꯍꯦ, ꯙ꯭ꯔꯤꯇꯔꯥꯁꯇ꯭ꯔ, ꯑꯁꯤ ꯇꯧꯍꯟꯒꯅꯨ꯫ ꯑꯩꯈꯣꯏ ꯃꯌꯥꯝ ꯃꯃꯥꯡꯗ ꯅꯨꯄꯤꯕꯨ ꯐꯤ ꯂꯧꯊꯣꯛꯄꯗꯨ ꯅꯨꯡꯉꯥꯏꯔꯣꯏ꯫" ꯍꯣꯏ, ꯂꯥꯏꯒꯤ ꯋꯥꯔꯤ ꯑꯃ ꯑꯣꯏꯕꯗꯤ ꯑꯣꯏꯔꯝꯕ ꯌꯥꯏ꯫ ꯑꯗꯒꯤ, "ꯍꯦ, ꯗꯨꯔꯖꯣꯙꯟ, ꯇꯧꯒꯅꯨ꯫ ꯅꯪ ꯑꯗꯨꯃꯥꯏꯅ ꯇꯧꯔꯗꯤ ꯌꯥꯔꯣꯏ" ꯍꯥꯏꯕꯗꯨ ꯀꯩꯗꯧꯗꯣꯏꯅꯣꯕ? ꯑꯗꯨꯏꯗꯨꯗ ꯔꯥꯖꯙꯔꯃ ꯉꯥꯛꯏꯅꯤ ꯈꯣꯠꯅ꯫ ꯑꯗꯨꯒꯤ ꯄꯣꯠꯇꯨꯗ ꯅꯔꯦꯟꯗ꯭ꯔ ꯃꯣꯗꯤꯅ ꯀꯔꯤꯝ ꯇꯧꯗ꯭ꯔꯕꯗ, ꯑꯩꯈꯣꯏꯅ ꯁꯤꯗ, ꯍꯥ, ꯑꯗꯨꯒꯤꯗꯨ, ꯑꯗꯨ ꯇꯧꯏ꯫ ꯑꯩꯈꯣꯏ MLAꯁꯤꯡ, ꯑꯩꯈꯣꯏꯒꯤ ꯃꯟꯇ꯭ꯔꯤ, ꯑꯩꯈꯣꯏꯒꯤ ꯆꯤꯐ ꯃꯤꯅꯤꯁꯇꯔꯅ ꯀꯔꯤ ꯇꯧꯕ ꯉꯝꯗꯣꯔꯤꯅꯣ? ꯃꯤ ꯁꯣꯝꯇꯅꯁꯨ ꯅꯠꯇꯅ, ꯃꯤ ꯅꯠꯇ꯭ꯔꯦ ꯍꯥꯏꯗꯅ ꯑꯩꯅ ꯃꯤ ꯑꯣꯏꯔꯦ, ꯃꯌꯥꯝꯁꯤ ꯃꯤ ꯅꯠꯇꯦ ꯍꯥꯏꯕꯒꯤ ꯅꯠꯇꯦ꯫ ꯑꯩꯁꯨ ꯃꯤ ꯅꯠꯇꯦ꯫ ꯑꯩꯁꯨ ꯃꯤ ꯅꯠꯇꯦ꯫ ꯑꯩꯅ ꯃꯌꯥꯝ ꯚꯥꯞ ꯇꯥꯍꯟꯕ ꯉꯝꯗꯦꯕ꯫ ꯏꯟꯇꯦꯂꯦꯛꯆꯨꯋꯦꯜ ꯃꯌꯥꯝꯁꯦ ꯑꯩꯅ ꯁꯣꯟꯖꯕꯅꯤꯅ, ꯑꯩꯅ ꯚꯥꯞ ꯇꯥꯍꯟꯕ ꯉꯝꯗꯦ, ꯔꯥꯖꯅꯤꯇꯤꯋꯥꯂꯥꯁꯤꯡꯁꯦ ꯚꯥꯞ ꯇꯥꯍꯟꯕ ꯉꯝꯗꯦꯕ꯫ ꯑꯗꯨ ꯑꯣꯏꯔꯗꯤ ꯀꯩꯗꯧꯅꯤ ꯍꯥꯏꯕꯗꯨꯗ ꯂꯥꯛꯑꯣꯕ꯫ ꯑꯅꯟꯅ ꯀꯔꯤꯅ ꯍꯥꯏꯔꯤꯕꯁꯤ, ꯃꯥꯁꯦ ꯄꯦꯟꯗꯕ ꯈꯣꯠꯇꯕ, ꯃꯥꯁꯨ ꯀꯟꯅ ꯀꯟꯅ ꯉꯥꯡꯕꯅꯦ, ꯑꯩꯅꯕꯨ ꯇꯧꯒꯅꯨ ꯍꯥꯏꯕꯅꯤ꯫ ꯃꯔꯝꯗꯤ ꯃꯤ ꯑꯝꯇ ꯅꯠꯇꯦꯕ, ꯆꯩꯔꯒ ꯌꯥꯔꯣꯏꯕ꯫ ꯇꯨꯃꯤꯠ ꯀꯥꯡ ꯃꯔꯛ ꯑꯁꯤꯗ ꯇꯨꯃꯤꯠ ꯅꯪ ꯚꯥꯞ ꯇꯥꯎꯅꯦ ꯅꯪꯕꯨ ꯍꯥꯏꯅ ꯍꯥꯏꯕꯁꯤꯗ ꯇꯨꯃꯤꯠꯅ ꯚꯥꯞ ꯇꯥꯔꯛꯀꯗ꯭ꯔꯣ? ꯀꯔꯤꯅꯣ ꯁꯨ ꯉꯥꯎꯕ꯭ꯔꯅꯦ ꯍꯥꯏꯔꯒ ꯆꯤ ꯑꯃꯨꯛꯀ ꯆꯦꯟꯈꯤꯗꯣꯏꯅꯦꯕ꯫ ꯑꯗꯨꯅ ꯑꯩꯈꯣꯏ ꯀꯩꯗꯧꯕ ꯇꯥꯏ? ꯑꯩꯅ ꯏꯇꯥ ꯇꯠꯇꯅ ꯍꯥꯏꯕꯗꯣ, ꯖꯨꯟ 18ꯒꯤ ꯗꯕꯜ, ꯖꯨꯟ 36, ꯖꯨꯟ 36 ꯍꯥꯏꯕꯁꯤ ꯇꯥꯔꯤꯛꯇꯗꯤ ꯂꯩꯕ ꯅꯠꯇꯦ꯫ 18ꯒꯤ ꯃꯨꯚꯃꯦꯟꯗꯣ, ꯃꯗꯨꯒꯤ ꯗꯕꯜꯗꯨꯕꯨ ꯑꯩꯅ ꯔꯤꯗꯂꯤꯡ ꯇꯥꯔꯝꯁꯇ, ꯄꯥꯈꯣꯡ ꯂꯣꯟꯗꯥꯗ, ꯐ꯭ꯔꯦꯖ ꯑꯃ ꯑꯣꯏꯅ ꯖꯨꯟ 36, ꯃꯦꯒꯥ ꯑꯞꯔꯥꯏꯖꯤꯡ, ꯃꯦꯒꯥ ꯃꯥꯁ ꯑꯞꯔꯥꯏꯖꯤꯡ꯫ ꯑꯗꯣ ꯋꯤꯠ ꯅꯟ ꯚꯥꯏꯂꯦꯟꯁ꯫ ꯈꯨꯠꯂꯥꯏ ꯌꯥꯎꯗꯅ, ꯍꯤꯡꯁꯥ ꯌꯥꯎꯗꯅ, ꯈꯨꯇꯨꯝ ꯇꯥꯈꯠꯂꯦꯔꯒ ꯑꯩꯈꯣꯏ ꯃꯅꯤꯄꯨꯔ ꯀꯟꯒꯗꯕꯅꯤ ꯍꯥꯏꯗꯅ CSO ꯃꯌꯥꯝ ꯑꯃ ꯄꯨꯟꯁꯤꯟꯅꯕ ꯄꯨꯟꯁꯨ ꯄꯨꯜꯂꯛꯀꯅꯤ꯫ ꯍꯧꯖꯤꯛ ꯍꯥꯏꯔꯤꯗꯨꯗ ꯑꯩꯈꯣꯏ ꯌꯥꯗ꯭ꯔꯦ ꯀꯥꯏꯅ ꯑꯩꯗꯤ ꯑꯗꯣꯝꯗ ꯈꯟꯗꯦ꯫ "United we stand, divided we fall" ꯑꯗꯨ ꯑꯩꯅ ꯊꯨꯒꯥꯏꯖꯩ꯫ "United we fall, divided we stand"ꯅꯦꯕ ꯑꯩꯈꯣꯏꯅ ꯇꯧꯔꯤꯕꯁꯦ꯫ ꯑꯩꯒꯤ ꯈꯣꯡ, ꯈꯨꯠ, ꯃꯥꯏ, ꯃꯤꯠ, ꯑꯗꯨꯒ ꯂꯩꯔꯤꯕ ꯇꯣꯉꯥꯟ ꯇꯣꯉꯥꯟꯕꯁꯦ ꯃꯥꯏ ꯃꯥꯒꯤ ꯐꯪꯁꯟ ꯂꯩꯖꯩꯌꯦꯕꯀꯣ꯫ ꯑꯗꯨ ꯇꯣꯉꯥꯟ ꯇꯣꯉꯥꯟꯅ ꯐꯪꯁꯟ ꯇꯧꯖꯩ, ꯕꯠ ꯑꯩꯒꯤ ꯍꯛꯆꯥꯡꯁꯤꯅ, ꯑꯩꯒꯤ ꯃꯦꯟ ꯄꯥꯔꯠꯁꯤꯅ, ꯊꯃꯣꯏꯁꯤꯅ ꯅꯥꯔꯕ ꯀꯥꯟꯗ ꯈꯨꯠꯁꯨ ꯇꯣꯉꯥꯟꯅ ꯆꯠꯂꯨꯗꯦ, ꯈꯣꯡꯁꯨ ꯆꯠꯂꯨꯗꯦ, ꯃꯤꯠꯁꯨ ꯇꯣꯉꯥꯟꯅ ꯌꯦꯡꯉꯨꯗꯦ, ꯑꯩꯉꯣꯟꯗ ꯄꯨꯂꯞ ꯑꯦꯇꯦꯟꯁꯟꯁꯤ ꯗ꯭ꯔꯣ ꯇꯧꯋꯦꯕ꯫ ꯑꯗꯨꯃꯥꯏꯅ ꯂꯥꯛꯀꯅꯤ, ꯁꯣꯏꯗꯅ ꯂꯥꯛꯀꯅꯤ꯫ ꯍꯧꯖꯤꯛꯁꯦ ꯑꯩꯈꯣꯏꯅ ꯑꯄꯤꯜ ꯇꯔꯥꯏ ꯆꯩꯁꯨꯅ ꯀꯔꯤꯅ ꯇꯧꯕꯗꯨ ꯃꯄꯨꯡ ꯐꯥꯅ ꯃꯥꯏ ꯄꯥꯛꯄ ꯅꯠꯇ꯭ꯔꯒꯁꯨ, ꯚꯣꯏꯁꯇꯗꯤ ꯄꯨꯜꯂꯛꯑꯦꯗꯅ꯫ ꯏꯁꯨꯗꯗꯤ ꯍꯟꯗꯛꯀꯤ ꯒ꯭ꯋꯥꯜꯇꯥꯕꯤꯒꯤ ꯏꯟꯁꯤꯗꯦꯟꯁꯤꯗ ꯀꯣꯀꯣꯃꯤ ꯑꯣꯏꯔꯣ, ꯑꯃꯨꯀꯣ ꯑꯣꯏꯔꯣ, ꯐꯣꯛꯁ ꯑꯣꯏꯔꯣ, ꯏꯃꯥꯒꯤ ꯃꯩꯔꯥ ꯑꯣꯏꯔꯣ, ꯑꯃ ꯑꯣꯏꯔꯣ, ꯑꯗꯥ ꯑꯣꯏꯔꯣ, ꯂꯩꯔꯤꯕ ꯄꯨꯝꯅꯃꯛ ꯑꯁꯦ ꯒꯕꯔꯅꯔꯅ ꯂꯥꯜꯂꯦ ꯍꯥꯏꯌꯨ, ꯃꯔꯥꯜ ꯂꯩꯕ ꯃꯤ ꯗꯟꯗꯤ ꯄꯤꯌꯨ ꯍꯥꯏꯕꯗꯨꯗ ꯈꯨꯠꯂꯥꯏꯗꯣ ꯑꯃꯅ ꯇꯣꯛꯍꯜꯂꯨ ꯍꯥꯏꯕ, ꯑꯃꯅ ꯗꯟꯗꯤ ꯄꯤꯌꯨ ꯍꯥꯏ, ꯑꯃꯅ ꯑꯗꯨ ꯈꯦꯠꯅꯕ ꯌꯥꯏꯀꯣ꯫ ꯏꯁꯨꯗ ꯚꯣꯏꯁꯇꯗꯤ ꯑꯩꯈꯣꯏ ꯄꯨꯜꯂꯛꯏꯕ꯫ ꯑꯃꯅ ꯈꯨꯠ ꯌꯦꯠꯅ ꯂꯥꯎꯏ, ꯃꯌꯥꯝ ꯄꯨꯜꯂꯒ ꯅꯨꯃꯤꯠ 40, ꯀꯩꯅꯣ, ꯄꯨꯡ 48 ꯖꯦꯅꯔꯦꯜ ꯁ꯭ꯇ꯭ꯔꯥꯏꯛ ꯇꯧꯏ, ꯑꯃꯅ ꯑꯃꯨꯛꯀꯣꯅ ꯃꯥꯁ ꯔꯦꯂꯤ ꯇꯧꯏ, ꯑꯗꯒꯤ ꯍ꯭ꯌꯨꯃꯦꯟ ꯆꯦꯟ ꯁꯦꯝꯃꯤ, ꯑꯗꯨꯗꯒꯤ ꯑꯗꯨꯒꯤ ꯋꯤꯡ ꯇꯧꯏ, ꯈꯨꯜ ꯈꯨꯜꯗ, ꯂꯝ ꯂꯝꯗ ꯃꯥꯒꯤ ꯂꯩꯕ ꯃꯆꯥꯛ ꯃꯌꯥꯝꯗꯨ ꯄꯨꯊꯣꯛꯑꯒ ꯃꯥꯒ ꯁꯝꯅꯕ ꯑꯣꯔꯒꯅꯥꯏꯖꯦꯁꯟ ꯃꯌꯥꯝꯁꯤꯅ ꯇꯧꯔꯒ ꯇꯧꯏ꯫ ꯐꯣꯛꯁꯅ ꯃꯥꯒꯤ ꯅꯨꯄꯤꯁꯤꯡꯒꯤ ꯑꯣꯔꯒꯅꯥꯏꯖꯦꯁꯟ ꯇꯧꯔꯒ ꯑꯗꯨꯗ ꯑꯗꯨ ꯇꯧꯏ, ꯑꯗꯥ ꯇꯧꯏ꯫ ꯂꯝ ꯂꯝꯒꯤ ꯂꯩꯔꯤꯕ ꯃꯌꯥꯝꯁꯦ ꯂꯣꯏꯅ ꯇꯧꯋꯦꯕ꯫ ꯁꯤ ꯄꯨꯜꯂꯤꯕꯅꯦꯕ ꯁꯦ꯫ ꯑꯣꯀꯦ, ꯄꯥꯕꯨꯡ꯫ ꯑꯗꯨꯅ ꯄꯨꯜꯂꯤꯕꯁꯤꯗ, ꯍꯣꯏ, ꯊꯕꯛ ꯇꯧꯕꯗꯨꯗ ꯗꯦꯜꯂꯤ ꯆꯠꯁꯤ, ꯑꯩꯅ ꯍꯥꯏꯕꯗ ꯑꯩꯈꯣꯏ ꯄꯨꯂꯞ ꯇ꯭ꯔꯦꯟ ꯇꯣꯡꯃꯤꯟꯅꯁꯤ, ꯄꯨꯂꯞ ꯕꯁꯇ ꯆꯠꯁꯤ ꯍꯥꯏꯕꯗꯨꯒꯤꯗꯤ ꯄꯨꯟꯗ꯭ꯔꯤꯀꯣ꯫ ꯑꯗꯨꯒꯤ ꯄꯨꯂꯞꯇꯤ ꯂꯥꯛꯇ꯭ꯔꯤꯑꯕ꯫ ꯍꯧꯖꯤꯛ ꯀꯣꯀꯣꯃꯤꯅ ꯆꯠꯂꯤꯕꯁꯤꯗꯤ ꯃꯤꯅꯤꯁꯇꯔ ꯑꯣꯐ ꯍꯣꯝ ꯑꯦꯐꯤꯌꯔꯁꯅ ꯀꯧꯔꯛꯄꯅꯤ꯫ ꯑꯃꯨꯀꯣꯗꯨ ꯀꯧꯔꯝꯕ ꯌꯥꯏ, ꯀꯧꯔꯝꯗꯕ ꯌꯥꯏ, ꯑꯩ ꯈꯪꯗ꯭ꯔꯦ꯫ ꯑꯗꯨ ꯃꯣꯏ ꯆꯠꯈꯤꯔꯣꯏꯅ ꯍꯥꯏꯔꯦ꯫ ꯑꯃꯨꯀꯣꯒꯤ ꯄ꯭ꯔꯁꯤꯗꯦꯟ ꯏꯆꯥ ꯏꯅꯥꯎꯁꯤꯅ ꯀꯔꯤꯒꯤꯅꯣ ꯍꯥꯏꯕꯨ ꯍꯣꯝ ꯃꯤꯅꯤꯁꯇ꯭ꯔꯤꯒꯤ ꯃꯥꯒꯤ ꯋꯥꯈꯜꯂꯣꯟ ꯑꯃ ꯀ꯭ꯂꯤꯌꯥꯔ ꯀꯠ ꯑꯣꯏꯗ꯭ꯔꯒꯗꯤ ꯆꯠꯂꯣꯏ꯫ ꯁꯤꯁꯨ ꯑꯃꯨꯛ ꯆꯨꯝꯗ꯭ꯔꯣ? ꯑꯗꯒꯤ ꯐꯣꯛꯁꯤꯁꯨ ꯑꯃ ꯍꯥꯏꯔꯤ, ꯀꯅꯥꯅ ꯀꯔꯤ ꯀꯔꯤ ꯍꯥꯏꯔꯤ, ꯍꯥꯏꯈꯤꯁꯅꯨ꯫ ꯄꯨꯜꯂꯛꯀꯅꯤ꯫ ꯑꯩ ꯑꯁꯥ ꯃꯥꯡꯗꯦ꯫ ꯅꯣꯡꯃ ꯅꯠꯇ꯭ꯔꯒ ꯅꯣꯡꯃꯗꯤ ꯃꯅꯤꯄꯨꯔꯅ ꯃꯩ ꯆꯥꯛꯂꯕ ꯒꯕꯔꯅꯔꯁꯤꯅꯕꯨ ꯑꯩꯈꯣꯏꯗ ꯃꯩ ꯄꯤꯔꯤꯕꯅꯤ ꯑꯃꯔꯣꯝꯗ, ꯏꯟꯗꯥꯏꯔꯦꯛꯂꯤ꯫ ꯃꯥꯅ ꯏꯔꯥꯏ ꯂꯥꯏꯅ ꯂꯥꯜꯂꯦ ꯍꯥꯏꯔꯒ ꯗꯦꯜꯂꯤꯗꯒꯤ ꯊꯛ ꯊꯣꯡꯕ ꯑꯦꯌꯥꯔꯄꯣꯔꯠꯇꯨꯗ, "ꯑꯣ, ꯏꯃꯥ ꯏꯕꯦꯟꯁꯤꯡ" ꯊꯥꯛꯀ ꯏꯐꯣꯡ ꯐꯣꯡꯅ ꯀꯨꯝꯊꯔꯛꯄ ꯁꯤꯐꯥꯏ 1000ꯅ ꯀꯣꯏꯁꯤꯜꯂꯣ꯫ "I am sorry, I am sorry", ꯅꯪ ꯃꯩꯇꯩꯂꯣꯟꯗ ꯍꯥꯏꯔꯒ, "ꯑꯩ ꯂꯥꯟꯖꯔꯦ, ꯂꯥꯟꯖꯔꯦ, ꯑꯩ ꯑꯦꯛꯁꯟ ꯂꯧꯒꯦ" ꯗꯪ ꯍꯥꯏꯌꯨꯅꯦ꯫ ꯅꯣꯡꯉꯥꯜꯂꯒ ꯂꯩ ꯄꯔꯦꯡꯅꯅꯦ, ꯂꯣꯏꯅꯃꯛ ꯃꯌꯥꯝꯁꯤ ꯇꯧꯒꯅꯦꯕ꯫ ꯑꯗꯨꯒꯤ ꯄꯣꯠ ꯑꯁꯤ ꯃꯥꯅ ꯇꯧꯗ꯭ꯔꯤꯕꯁꯦ, ꯑꯩꯈꯣꯏ ꯃꯅꯤꯄꯨꯔꯒꯤ ꯂꯩꯔꯤꯕ ꯄ꯭ꯔꯖꯥꯁꯤꯡ, ꯑꯩꯈꯣꯏ ꯏꯁꯥ ꯌꯥꯎꯅ, ꯏꯟꯇꯦꯂꯦꯛꯆꯨꯋꯦꯜ ꯌꯥꯎꯅ, ꯎꯀꯤꯜ ꯌꯥꯎꯅ, ꯑꯗꯒꯤ MLA ꯌꯥꯎꯅ, ꯁꯤꯚꯤꯜ ꯁꯣꯁꯥꯏꯇꯤ ꯌꯥꯎꯅ ꯂꯩꯔꯤꯕ ꯄꯨꯝꯅꯃꯛ ꯑꯁꯦ, ꯑꯁꯤꯗ ꯃꯥꯅ ꯊꯧꯅ ꯏ ꯄꯤꯔꯤꯕꯅꯤꯅꯦ꯫ ꯑꯃ ꯀꯥꯞꯁꯤꯜꯂꯤꯕꯅꯤꯅꯦ꯫ ꯑꯩꯅ ꯍꯥꯏꯗ꯭ꯔꯤꯕꯁꯦ, ꯅꯣꯏ ꯃꯌꯥꯝ ꯄꯨꯟꯗꯕꯒꯤꯅꯤ ꯍꯥꯏꯅ ꯏꯟꯗꯥꯏꯔꯦꯛꯂꯤ ꯑꯩ ꯁꯨꯃꯥꯏꯅ ꯂꯧꯋꯦꯕ꯫ ꯑꯗꯣ ꯑꯩꯈꯣꯏ ꯑꯗꯣ ꯊꯕꯛꯁꯦ ꯒꯕꯔꯅꯔꯅ ꯃꯅꯤꯄꯨꯔꯒꯤ ꯃꯤꯌꯥꯝꯁꯦ ꯄꯨꯟꯁꯤꯟꯅꯕꯒꯤ ꯆꯥꯟꯁ ꯑꯃ ꯄꯤꯕꯅꯦꯕ꯫ ꯆꯥꯟꯁ ꯑꯃ ꯄꯤꯔꯤ꯫ ꯀꯨꯀꯤ ꯂꯝꯍꯦꯟ ꯇꯨꯍꯦꯟꯕꯅ ꯃꯦ 3ꯗꯒꯤ ꯇꯧꯔꯒ ꯃꯩꯇꯩ ꯃꯌꯥꯝ ꯆꯣꯏꯖꯥꯏꯅꯅ ꯇꯥꯔꯤꯕ ꯑꯃ ꯇꯧꯔꯤꯕ ꯃꯌꯥꯝ, ꯋꯥꯈꯜꯂꯣꯟ ꯃꯥꯟꯅꯗꯕ ꯃꯌꯥꯝꯁꯤ ꯄꯨꯜꯍꯜꯂꯤ꯫ ꯑꯗꯨꯗꯒꯤ ꯑꯇꯣꯞ ꯑꯇꯣꯞꯄ ꯃꯌꯥꯝ ꯑꯃ ꯄꯨꯟꯁꯤꯟꯅꯔꯤ, ꯇꯣꯉꯥꯟ ꯇꯣꯉꯥꯟꯕ ꯄꯣꯠ ꯇꯧꯔꯤ꯫ ꯑꯁꯤꯒꯨꯝꯕꯁꯤꯅ ꯑꯩꯈꯣꯏꯅ ꯃꯤꯀꯞ ꯊꯣꯔꯛꯄꯁꯤꯗ ꯍꯟꯗꯛꯇꯤ ꯒꯕꯔꯅꯔꯅ ꯐꯠꯇꯕꯗ ꯑꯐꯕ ꯁꯦꯟꯁ ꯑꯃ ꯑꯣꯏꯅ ꯂꯧꯊꯣꯛꯑꯒ, ꯏꯟꯗꯥꯏꯔꯦꯛꯂꯤ ꯂꯧꯔꯒ, ꯑꯩꯈꯣꯏꯁꯨ ꯄꯨꯜꯂꯨ꯫ ꯅꯪ ꯈꯥꯏꯗꯦꯝꯃꯅꯤ, ꯅꯪꯁꯨ ꯃꯤ ꯑꯣꯏꯗꯦ, ꯅꯪꯅ ꯂꯥꯎꯕꯗꯨ ꯌꯧꯗꯦ, RK ꯑꯅꯟ ꯅꯪꯅ ꯉꯥꯡꯕꯗꯨ ꯀꯩꯁꯨ ꯀꯥꯟꯅꯗꯦ, ꯌꯧꯗꯦ, ꯑꯗꯒꯤ ꯁꯇ꯭ꯌꯖꯤꯠ ꯅꯪꯅ ꯑꯦꯀꯥꯗꯃꯤꯛꯀꯤ ꯄꯤꯔꯤꯗꯨ ꯌꯧꯗꯦ ꯍꯥꯏꯔꯤꯕꯅꯤꯅꯦ꯫ ꯑꯣꯀꯦ, ꯄꯥꯕꯨꯡ꯫ ꯑꯩꯈꯣꯏꯅ ꯁꯨꯝ ꯂꯥꯎꯗꯅ ꯈꯣꯡꯗꯅ ꯇꯧ, ꯁꯨꯀꯥꯟ ꯀꯥꯟꯅꯗꯦꯗ ꯍꯥꯏꯒꯅꯨꯀꯣ꯫ ꯑꯩꯈꯣꯏꯅ ꯂꯥꯎꯕ ꯈꯣꯡꯕ ꯅꯩꯅꯕ ꯈꯣꯠꯅꯕ ꯃꯌꯥꯝ ꯃꯩꯔꯥ ꯄꯥꯏꯕꯤ ꯁꯤꯚꯤꯜ ꯁꯣꯁꯥꯏꯇꯤ ꯃꯌꯥꯝꯁꯤꯅ ꯅꯠꯇ꯭ꯔꯣ ꯅꯔꯦꯟꯗ꯭ꯔ ꯃꯣꯗꯤꯒꯤ ꯆꯣꯔꯣꯟ ꯁꯦꯕꯥ ꯇꯧꯅꯕ ꯍꯟꯗꯛꯇꯤ ꯊꯥꯔꯅꯨꯁꯤ ꯍꯥꯏꯗꯅ ꯀꯣꯡꯒ꯭ꯔꯦꯁꯅ ꯈꯨꯗꯣꯡꯆꯥꯕ ꯂꯧꯖꯕꯅꯤ꯫ ꯕꯤꯃꯣꯜ ꯊꯥꯔꯤ, ꯑꯇꯣꯞꯄ ꯑꯃ ꯊꯥꯔꯤ, ꯃꯣꯏꯒꯤ ꯃꯤꯗꯤ ꯊꯥꯗꯦꯗꯅ꯫ ꯁꯤ ꯑꯩꯈꯣꯏ ꯃꯌꯥꯝꯅ ꯂꯥꯎꯕ ꯈꯣꯡꯕ ꯅꯩꯅꯕꯒꯤ ꯃꯆꯥꯛ ꯑꯃ ꯑꯣꯏꯗ꯭ꯔꯣ? ꯁꯤ ꯀꯥꯟꯅꯗꯦ ꯍꯥꯏꯕ ꯌꯥꯔꯣꯏ꯫ ꯍꯧꯖꯤꯛꯁꯨ ꯀꯥꯟꯅꯅꯤ꯫ ꯑꯩꯈꯣꯏꯅ ꯍꯟꯖꯤꯟ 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 36 ꯇꯧ, ꯅꯟ ꯚꯥꯏꯑꯣꯂꯦꯟꯁ ꯇꯧ, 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 ꯇꯧ꯫ ꯍꯧꯔꯛꯑꯦꯗꯅ꯫ ꯍꯧꯖꯤꯛ ꯈꯔ ꯈꯔ ꯍꯧꯔꯛꯑꯦ ꯍꯥꯏꯕ꯫ ꯑꯩꯗꯤ ꯅꯨꯡꯉꯥꯏꯔꯤꯕꯅꯤ꯫ ꯅꯨꯡꯉꯥꯏꯔꯤꯕꯅꯤꯗꯤ ꯃꯌꯥꯝ ꯂꯥꯡꯍꯜꯂꯒ ꯅꯨꯡꯉꯥꯏ ꯍꯥꯏꯕ ꯅꯠꯇꯦ꯫ ꯃꯌꯥꯝ ꯑꯄꯨꯟꯕ ꯁꯥꯒꯠꯅꯅꯕꯒꯤ ꯏꯅꯣꯠ ꯑꯃ ꯄꯤꯕꯁꯤꯗ ꯑꯩꯕꯨ ꯁꯔꯀꯥꯔꯅ ꯂꯥꯟꯅꯕꯨꯗꯤ ꯂꯧꯕꯤꯕ ꯌꯥꯏ, ꯂꯧꯕꯁꯨ ꯌꯥꯎꯋꯦ꯫ ꯑꯩꯗꯤ ꯅꯟ ꯚꯥꯏꯑꯣꯂꯦꯟꯁꯇꯅꯤꯀꯣ꯫ ꯑꯩꯅ ꯍꯥꯏꯔꯤꯗꯤ ꯅꯟ ꯚꯥꯏꯑꯣꯂꯦꯟꯁꯇ ꯑꯩꯈꯣꯏ ꯃꯌꯥꯝ ꯄꯨꯜꯂꯒ MLA ꯃꯌꯥꯝꯁꯦ ꯆꯤꯡꯊꯣꯛꯁꯤ, ꯐꯖꯅ ꯍꯥꯏꯖꯁꯤ, ꯁꯔꯀꯥꯔ ꯁꯦꯝꯒꯦ ꯍꯥꯏꯔꯒ ꯁꯦꯝꯃꯣ, ꯐꯒꯦꯔꯥ ꯐꯔꯣꯏꯔꯥ, ꯉꯝꯃꯣꯏꯗꯕ ꯑꯣꯏꯔꯗꯤ ꯇꯣꯛꯊꯣꯛꯑꯣ꯫ ꯇꯣꯛꯊꯣꯛꯑꯒ ꯑꯩꯈꯣꯏ ꯃꯌꯥꯝ ꯆꯪꯗꯅ ꯂꯥꯎꯔꯁꯤ꯫ ꯗꯦꯜꯂꯤꯗ ꯃꯤ ꯂꯥꯈ 1, ꯗꯦꯜꯂꯤ ꯆꯠꯂꯣ ꯍꯥꯏꯕ ꯃꯣꯏꯅ ꯒꯥꯔꯤ 20,000 ꯄꯨꯔꯦꯔꯒ ꯃꯤ ꯂꯥꯈ 1 ꯍꯦꯛꯇ ꯆꯠꯂꯁꯤ꯫ ꯑꯗꯨꯗ ꯀꯨꯝꯍꯩ ꯑꯣꯏꯔꯣꯏꯗ꯭ꯔꯣ? ꯑꯁꯤꯁꯨ ꯃꯔꯅꯥꯏ ꯃꯇꯝꯒꯤ ꯃꯇꯨꯡ ꯏꯟꯅ ꯁꯤꯁꯨ ꯁꯥꯒꯠꯂꯛꯈꯤꯅꯦꯕ꯫ ꯑꯁꯤ ꯄꯨꯝꯅꯃꯛꯁꯦ ꯐꯪꯅꯅꯕꯒꯤ ꯍꯥꯏꯕꯅꯤꯀꯣ꯫ ꯑꯣꯀꯦ, ꯄꯥꯕꯨꯡ꯫ ꯃꯌꯥꯝ ꯁꯦꯔꯥꯟꯅꯅ ꯈꯟꯕ ꯌꯥꯗꯦ꯫ ꯑꯣꯀꯦ, ꯄꯥꯕꯨꯡ, ꯌꯥꯝ ꯅꯨꯡꯉꯥꯏ꯫ ꯄꯥꯕꯨꯡ ꯌꯥꯝꯅ ꯇꯨ ꯗ ꯄꯣꯏꯟꯠ ꯍꯥꯏꯕ ꯇꯥꯔꯦ꯫ ꯌꯥꯝꯅ ꯐꯖꯕ ꯋꯥꯐꯝ ꯃꯌꯥꯝ ꯑꯃ ꯄꯥꯕꯨꯡꯅ ꯊꯝꯕꯤꯈ꯭ꯔꯦ꯫ ꯑꯗꯨꯒ ꯑꯩꯈꯣꯏ ꯒꯕꯔꯅꯔꯁꯨ ꯌꯥꯝ ꯐꯖꯅ ꯊꯥꯒꯠꯄꯤꯈ꯭ꯔꯦ꯫ ꯑꯩ ꯇꯥꯃꯣ ꯁꯇ꯭ꯌꯖꯤꯠꯇ ꯑꯃꯨꯛ